ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯥꯡꯄꯣꯛꯄꯤꯒꯤ ꯃꯤꯌꯥꯝ ꯃꯤꯄꯥꯏꯅꯔꯦ꯫ ꯍꯟꯗꯛ ꯃꯔꯛ ꯅꯣꯡ ꯂꯦꯞꯇꯅ ꯆꯨꯔꯛꯈꯤꯕꯅ ꯃꯔꯝ ꯑꯣꯏꯗꯨꯅ ꯃꯅꯤꯄꯨꯔꯒꯤ ꯃꯔꯨꯑꯣꯏꯕ ꯇꯨꯔꯦꯜꯁꯤꯡꯒꯤ ꯏꯃꯥꯏ ꯋꯥꯡꯈꯠꯂꯛꯄ ꯑꯃꯗꯤ ꯇꯝꯄꯥꯛꯀꯤ ꯃꯐꯝ ꯀꯌꯥꯗ ꯂꯝꯕꯤꯁꯤꯡ ꯌꯥꯎꯅ ꯏꯁꯤꯡ ꯊꯨꯝꯖꯤꯟꯕ ꯃꯔꯛꯇ ꯀꯥꯡꯄꯣꯛꯄꯤ ꯗꯤꯁꯇ꯭ꯔꯤꯛꯇꯗꯤ ꯇꯨꯔꯦꯜꯁꯤꯡꯒꯤ ꯏꯃꯥꯏ ꯋꯥꯡꯈꯠꯂꯛꯄ ꯑꯃꯗꯤ ꯂꯧꯕꯨꯛꯁꯤꯡꯗ ꯐꯠꯇ ꯍꯥꯎꯗꯤꯁꯤꯡ ꯍꯥꯖꯤꯜꯂꯛꯄꯅ ꯃꯤꯌꯥꯝ ꯃꯤꯄꯥꯏꯅꯔꯦ꯫ ꯂꯦꯞꯇꯅ ꯅꯣꯡ ꯆꯨꯔꯛꯄ ꯑꯗꯨꯅ ꯃꯔꯝ ꯑꯣꯏꯗꯨꯅ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡ, ꯃꯔꯨꯑꯣꯏꯅ ꯇꯨꯏꯂꯥꯡ ꯑꯦꯔꯤꯌꯥꯗ ꯇꯨꯔꯦꯜꯒꯤ ꯏꯃꯥꯏ ꯀꯥ ꯍꯦꯟꯅ ꯋꯥꯡꯈꯠꯂꯛꯄꯗꯒꯤ ꯃꯤꯌꯥꯝ ꯃꯤꯄꯥꯏꯅꯔꯦ꯫ ꯇꯨꯏꯂꯥꯡ ꯇꯨꯔꯦꯜꯒꯤ ꯏꯃꯥꯏ ꯉꯔꯥꯡꯗꯒꯤ ꯀꯥ ꯍꯦꯟꯅ ꯋꯥꯡꯈꯠꯂꯛꯄꯒ ꯂꯣꯏꯅꯅ ꯇꯨꯔꯦꯜꯒꯤ ꯂꯧꯅꯝꯕꯥꯜꯁꯤꯡꯒꯤ ꯋꯥꯡꯃꯗ ꯑꯀꯟꯕ ꯏꯆꯦꯜꯒ ꯂꯣꯏꯅꯅ ꯆꯦꯟꯕꯗꯒꯤ ꯂꯧ ꯎꯅꯒꯗꯕ ꯂꯧꯐꯝ ꯀꯌꯥ ꯏꯁꯤꯡꯅ ꯊꯨꯝꯖꯤꯟꯈ꯭ꯔꯦ꯫ ꯇꯨꯔꯦꯜꯒꯤ ꯏꯃꯥꯏ ꯋꯥꯡꯕꯒ ꯂꯣꯏꯅꯅ ꯏꯆꯦꯜ ꯀꯌꯥ ꯆꯦꯟꯕꯗꯒꯤ ꯋꯥꯀꯣꯠꯐꯥꯏ ꯑꯃꯁꯨꯡ ꯐꯣꯏꯀꯣꯟ ꯈꯨꯟ ꯐꯥꯎꯅꯔꯤꯕ ꯕꯦꯂꯤ ꯕ꯭ꯔꯤꯖꯀꯤ ꯁꯔꯨꯛ ꯈꯔ ꯆꯦꯟꯊꯈ꯭ꯔꯦ꯫ ꯒꯦꯜꯅꯥꯟ ꯈꯨꯜꯒꯤ ꯈꯨꯟꯖꯥ ꯑꯃꯅ ꯐꯣꯡꯗꯣꯔꯛꯄꯒꯤ ꯃꯇꯨꯡ ꯏꯟꯅ, ꯒꯦꯜꯅꯥꯟ ꯑꯦꯔꯤꯌꯥꯗ ꯃꯅꯨꯡ ꯆꯟꯅ ꯂꯩꯕ ꯉꯥꯀ꯭ꯔꯥꯄꯥꯠ ꯑꯃꯁꯨꯡ ꯄꯊꯥꯖꯥꯎꯗ ꯌꯥꯝꯂꯕ ꯂꯧꯐꯝꯁꯤꯡ ꯏꯁꯤꯡꯅ ꯄꯨꯡꯊꯨꯝ ꯊꯨꯝꯖꯤꯟꯈ꯭ꯔꯦ꯫ ꯍꯧꯖꯤꯛꯃꯛ ꯂꯧ ꯍꯨꯟꯕꯒꯤ ꯃꯇꯝ ꯅꯠꯇ꯭ꯔꯕꯁꯨ ꯂꯧ ꯎꯅꯕ ꯃꯐꯝꯁꯤꯡꯗ ꯌꯥꯝꯅ ꯆꯥꯎꯅ ꯏꯁꯤꯡ ꯍꯥꯖꯤꯟꯈꯤꯕ ꯑꯁꯤꯅ ꯃꯔꯝ ꯑꯣꯏꯗꯨꯅ ꯂꯧ ꯍꯨꯟꯗꯨꯅ ꯂꯧ ꯄꯥꯟꯕ ꯃꯇꯝꯗ ꯂꯧ ꯎꯕ ꯌꯥꯒꯗ꯭ꯔꯥ ꯅꯠꯇ꯭ꯔꯒꯅ ꯌꯥꯔꯣꯏꯗ꯭ꯔꯥ ꯍꯥꯏꯕꯒꯤ ꯆꯤꯡꯅꯕ ꯂꯩꯔꯤ ꯍꯥꯏꯕ ꯋꯥꯐꯝ ꯃꯍꯥꯛꯅ ꯊꯝꯂꯛꯈꯤ꯫ ꯄꯟꯕ ꯌꯥꯕꯗꯤ ꯆꯤꯡꯗ ꯆꯦꯟꯕ ꯇꯨꯔꯦꯜꯁꯤꯡꯗ ꯎ ꯋꯥ ꯅꯨꯡꯅꯆꯤꯡꯕ ꯃꯌꯥꯝ ꯌꯥꯎꯕꯅ ꯃꯌꯥꯝ ꯑꯗꯨꯅ ꯂꯧꯕꯨꯛꯇ ꯍꯥꯖꯤꯟꯈꯤꯕ ꯃꯇꯝꯗ ꯁꯦꯡꯗꯣꯛꯄ ꯃꯇꯝꯗ ꯍꯥꯏꯅꯤꯡꯉꯥꯏ ꯂꯩꯇꯅ ꯑꯋꯥꯕ ꯐꯤꯕꯝ ꯃꯥꯌꯣꯛꯅꯔꯤꯕꯅꯤ꯫ ꯇꯨꯔꯦꯜꯒꯤ ꯏꯃꯥꯏ ꯄꯥꯅ ꯏꯁꯤꯡ ꯆꯦꯟꯕ ꯑꯗꯨꯅ ꯆꯥꯎꯔꯥꯛꯅ ꯂꯧꯐꯝ ꯑꯦꯀꯔ 15 ꯔꯣꯝꯗꯤ ꯃꯥꯡꯂꯕ ꯌꯥꯅ ꯂꯩ ꯍꯥꯏꯅ ꯃꯍꯥꯛꯅ ꯃꯈꯥ ꯇꯥꯔꯛꯈꯤ꯫ ꯅꯥꯏꯕꯦꯠ ꯈꯨꯟꯒꯤ ꯈꯨꯟꯖꯥ ꯑꯃꯅꯁꯨ ꯅꯥꯏꯕꯦꯠ ꯑꯃꯁꯨꯡ ꯇꯥꯐꯣꯟ ꯈꯨꯟꯗ ꯆꯦꯜꯂꯤꯕ ꯇꯨꯔꯦꯜ ꯃꯆꯥ ꯃꯆꯥꯁꯤꯡ ꯑꯃꯗꯤ ꯈꯔ ꯆꯥꯎꯕ ꯈꯣꯡꯁꯤꯡ ꯈꯨꯗꯣꯡꯊꯤꯕ ꯌꯥꯕ ꯆꯥꯡꯒꯤ ꯃꯊꯛꯇ ꯆꯦꯜꯂꯦ ꯍꯥꯏꯕ ꯋꯥꯐꯝ ꯊꯝꯂꯛꯈꯤ꯫ ꯑꯀꯤꯕ ꯐꯪꯅ ꯀꯟꯅ ꯆꯦꯟꯕꯒ ꯂꯣꯏꯅꯅ ꯏꯃꯥꯏ ꯀꯥ ꯍꯦꯟꯅ ꯋꯥꯡꯕꯅ ꯈꯨꯗꯣꯡꯊꯤꯕ ꯌꯥꯕꯒꯤ ꯐꯤꯕꯝꯗ ꯂꯩꯔꯛꯂꯦ꯫ ꯇꯤ ꯋꯥꯏꯆꯣꯡ ꯑꯦꯔꯤꯌꯥꯗ ꯇꯨꯔꯦꯜꯒꯤ ꯏꯃꯥꯏ ꯀꯥ ꯍꯦꯟꯅ ꯋꯥꯡꯕꯗ ꯅꯠꯇꯅ ꯂꯧꯅꯝꯕꯥꯜ ꯂꯥꯟꯊꯣꯛꯇꯨꯅ ꯄꯥꯛ ꯁꯟꯅ ꯏꯆꯦꯜ ꯀꯟꯅ ꯆꯦꯜꯂꯛꯄꯅ ꯃꯔꯝ ꯑꯣꯏꯗꯨꯅ ꯆꯜꯋꯥ ꯑꯃꯗꯤ ꯋꯥꯇꯣꯛꯐꯥꯏꯅꯆꯤꯡꯕ ꯃꯐꯝꯁꯤꯡ ꯈꯨꯗꯣꯡꯆꯥꯗꯕ ꯐꯤꯕꯝꯁꯤꯡ ꯃꯥꯌꯣꯛꯅꯕ ꯌꯥꯅ ꯂꯩꯔꯦ ꯍꯥꯏꯅ ꯇꯤ ꯋꯥꯏꯆꯣꯡꯒꯤ ꯈꯨꯟꯖꯥ ꯑꯃꯅ ꯐꯣꯡꯗꯣꯔꯛꯂꯤ꯫ ꯃꯐꯝ ꯑꯗꯨꯋꯥꯏꯒꯤ ꯃꯤꯌꯥꯝꯒꯤ ꯍꯤꯡꯅꯅꯕꯒꯤ ꯑꯃꯠꯇ ꯉꯥꯏꯔꯕ ꯄꯥꯝꯕꯩꯗꯤ ꯂꯧꯎ ꯁꯤꯡꯎꯕꯅꯤ ꯍꯥꯏꯅ ꯄꯜꯂꯗꯨꯅ, ꯀꯔꯤꯒꯨꯝꯕ ꯅꯨꯃꯤꯠ ꯈꯔꯅꯤ ꯅꯣꯡ ꯂꯦꯞꯇꯅ ꯆꯨꯔꯕꯗꯤ ꯃꯐꯝ ꯑꯗꯨꯋꯥꯏꯒꯤ ꯃꯤꯌꯥꯝꯁꯤꯡ ꯍꯥꯏꯅꯤꯡꯉꯥꯏ ꯂꯩꯇꯅ ꯑꯋꯥꯕ ꯐꯤꯕꯝ ꯃꯥꯌꯣꯛꯅꯔꯒꯅꯤ ꯍꯥꯏꯅ ꯃꯍꯥꯛꯅ ꯃꯈꯥ ꯇꯥꯔꯛꯈꯤ꯫ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯅꯣꯡ ꯀꯟꯅ ꯑꯃꯗꯤ ꯂꯦꯞꯇꯅ ꯆꯨꯕ ꯑꯗꯨꯅ ꯃꯔꯝ ꯑꯣꯏꯗꯨꯅ ꯂꯝꯕꯤꯒꯤ ꯃꯐꯝ ꯀꯌꯥꯗ ꯂꯦꯟꯁ꯭ꯂꯥꯏꯗ ꯊꯣꯛꯇꯨꯅ ꯒꯥꯔꯤ ꯐꯥꯎꯅꯕ ꯌꯥꯔꯛꯂꯣꯏꯗ꯭ꯔꯥ ꯍꯥꯏꯕꯒꯤ ꯑꯀꯤꯕ ꯂꯩꯔꯦ꯫ ꯄꯟꯕ ꯌꯥꯕꯗꯤ ꯊꯥ ꯈꯔꯒꯤ ꯃꯃꯥꯡꯗꯁꯨ ꯀꯥꯡꯄꯣꯛꯄꯤ ꯗꯤꯁꯇ꯭ꯔꯤꯛꯀꯤ ꯃꯐꯝ ꯈꯔꯗ ꯅꯣꯡ ꯀꯥ ꯍꯦꯟꯅ ꯆꯨꯕꯗꯒꯤ ꯂꯦꯟꯁ꯭ꯂꯥꯏꯗ ꯑꯃꯗꯤ ꯃꯗꯁ꯭ꯂꯥꯏꯗ ꯊꯣꯛꯇꯨꯅ ꯂꯝꯕꯤ ꯐꯥꯎꯅꯗꯕ ꯑꯃꯗꯤ ꯌꯨꯝ ꯀꯩ ꯑꯃꯗꯤ ꯒꯥꯔꯤꯅꯆꯤꯡꯕ ꯑꯃꯥꯡ ꯑꯇꯥ ꯊꯣꯛꯄ ꯂꯩꯈ꯭ꯔꯕꯅꯤ꯫ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯁ ꯐꯥꯎꯗꯨꯅ ꯆꯦꯜꯂꯤꯕ ꯒꯨꯟꯗꯨꯡ ꯇꯨꯔꯦꯜꯁꯨ ꯉꯔꯥꯡ ꯑꯍꯤꯡꯗꯒꯤ ꯇꯨꯔꯦꯜ ꯏꯃꯥꯏꯒꯤ ꯆꯥꯡ ꯑꯀꯤꯕ ꯐꯪꯅ ꯋꯥꯡꯈꯠꯂꯛꯈ꯭ꯔꯦ꯫ ꯃꯈꯥ ꯇꯥꯔꯛꯄ ꯑꯇꯣꯞꯄ ꯄꯥꯎꯗ, ꯐꯖꯅ ꯀꯦꯔꯒ ꯆꯤꯟꯕꯥꯜꯗ ꯀ꯭ꯋꯥ ꯃꯇꯞ ꯑꯃ ꯎꯝꯗ꯭ꯔꯕꯗꯤ ꯀꯦꯕ ꯃꯄꯨꯡ ꯐꯥꯗꯕ ꯑꯣꯏꯅ ꯂꯧꯅꯔꯦ꯫ ꯀ꯭ꯋꯥ ꯆꯥꯔꯝꯗꯕ ꯅꯤꯉꯣꯜ ꯀꯌꯥ ꯌꯨꯝꯕꯨ ꯄꯥꯜꯂꯕꯗꯤ ꯀ꯭ꯋꯥ ꯆꯥꯗꯕ ꯌꯥꯗꯕꯒꯤ ꯆꯠꯅꯕꯤ ꯑꯃ ꯂꯥꯛꯂꯦ꯫ ꯐꯖꯅ ꯀꯦꯔꯒ ꯆꯤꯟꯕꯥꯟꯗ ꯀ꯭ꯋꯥ ꯃꯇꯞ ꯑꯃ ꯎꯝꯗ꯭ꯔꯕꯗꯤ ꯀꯦꯕ ꯃꯄꯨꯡ ꯐꯥꯗꯕ ꯑꯣꯏꯅ ꯂꯧꯅꯔꯛꯂꯦ ꯍꯥꯏꯅ Coalition Against Drugs and Alcohol, ꯀꯗꯥ ꯑꯃꯁꯨꯡ ꯅꯤꯉꯣꯜ ꯀ꯭ꯂꯕ ꯍꯩꯔꯣꯛꯀ ꯄꯨꯟꯅ ꯁꯤꯟꯗꯨꯅ ꯍꯩꯔꯣꯛ ꯋꯥꯔꯗ 2 ꯃꯌꯥꯏ ꯂꯩꯀꯥꯏꯒꯤ ꯀꯝꯃꯨꯅꯤꯇꯤ ꯍꯣꯜꯗ ꯄꯥꯡꯊꯣꯛꯈꯤꯕ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯦꯡꯕꯗ ꯃꯤꯌꯥꯝꯒꯤ ꯊꯧꯗꯥꯡ ꯍꯥꯏꯕ ꯍꯤꯔꯝꯗ ꯆꯠꯊꯔꯛꯈꯤꯕ ꯊꯧꯔꯝ ꯑꯃꯒꯤ ꯃꯅꯨꯡ ꯆꯟꯅ ꯅꯤꯉꯣꯜ ꯀ꯭ꯂꯕꯀꯤ ꯄ꯭ꯔꯦꯁꯤꯗꯦꯟꯠ ꯁꯣꯐꯤꯌꯥ ꯈꯨꯟꯗꯣꯡꯕꯝꯅ ꯐꯣꯡꯗꯣꯛꯈ꯭ꯔꯦ ꯍꯥꯏꯅ ꯀꯗꯥꯒꯤ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤ ꯈꯨꯟꯗꯣꯡꯕꯝ ꯑꯅꯟꯗꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯊꯧꯔꯝꯒꯤ ꯐꯪꯁꯅꯦꯜ ꯄ꯭ꯔꯦꯁꯤꯗꯦꯟꯠꯀꯤ ꯋꯥꯔꯣꯜ ꯄꯤꯔꯗꯨꯅ ꯃꯈꯥ ꯇꯥꯔꯗꯨꯅ ꯍꯥꯏ, ꯃꯃꯥꯁꯨ ꯀ꯭ꯋꯥ ꯆꯥꯔꯕ, ꯃꯄꯥꯅ ꯖꯨ ꯊꯛꯂꯕ ꯃꯃꯥ ꯃꯄꯥ ꯑꯗꯨꯅ ꯄꯣꯛꯂꯛꯄ ꯑꯉꯥꯡ ꯑꯗꯨ ꯀꯩꯗꯧꯉꯩꯗ ꯑꯐꯕ ꯑꯣꯏꯕ ꯍꯧꯅꯗꯦ꯫ ꯃꯆꯥ ꯑꯗꯨꯁꯨ ꯃꯍꯤꯛ ꯀꯥꯕ ꯆꯤꯟꯖꯥꯛ ꯍꯩꯅꯔꯛꯄ ꯃꯁꯥꯅ ꯇꯥꯕꯅꯤ꯫ ꯃꯍꯤꯛ ꯀꯥꯕ ꯆꯤꯟꯖꯥꯛ ꯆꯥꯕ ꯉꯥꯛꯇꯅ ꯉꯥꯏꯔꯕꯅꯤꯅ ꯀꯅꯥꯅ ꯀꯅꯥꯗ ꯋꯥꯔꯛꯀꯗꯒꯦ ꯈꯪꯅꯗ꯭ꯔꯦ꯫ ꯃꯔꯝ ꯑꯗꯨꯅ ꯃꯍꯤꯛ ꯀꯥꯕ ꯆꯤꯟꯖꯥꯛꯀꯤ ꯃꯇꯥꯡꯗ ꯈꯟꯅ ꯅꯩꯅꯕ ꯃꯤꯐꯝꯁꯤꯡ ꯄꯥꯡꯊꯣꯛꯄꯗ ꯊꯣꯛꯄꯤꯔꯛꯅꯕ ꯃꯤꯁꯨ ꯂꯩꯁꯤꯜꯂꯛꯇ꯭ꯔꯦ꯫ ꯈꯨꯟꯅꯥꯏ ꯑꯁꯤ ꯃꯍꯤꯛ ꯀꯥꯕ ꯆꯤꯟꯖꯥꯛꯇꯒꯤ ꯀꯟꯅꯅꯕ ꯃꯃꯥ ꯑꯣꯏꯕꯤꯁꯤꯡ ꯑꯃꯁꯨꯡ ꯅꯨꯄꯤꯁꯤꯡꯒꯤ ꯊꯧꯗꯥꯡ ꯆꯥꯎꯏ ꯍꯥꯏꯅꯁꯨ ꯐꯣꯡꯗꯣꯛꯈꯤ ꯍꯥꯏꯔꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯊꯧꯕꯥꯜ ꯗꯤꯁꯇ꯭ꯔꯤꯛꯀꯤ ꯍꯩꯔꯣꯛ ꯋꯥꯔꯗ 2 ꯃꯌꯥꯏ ꯂꯩꯀꯥꯏ ꯀꯝꯃꯨꯅꯤꯇꯤ ꯍꯣꯜꯗ ꯄꯥꯡꯊꯣꯛꯈꯤꯕ ꯈꯟꯅ ꯅꯩꯅꯕꯒꯤ ꯊꯧꯔꯝ ꯑꯗꯨꯗ ꯃꯩꯔꯥ ꯄꯥꯏꯕꯤ ꯈꯨꯟꯗꯣꯡꯕꯝ ꯑꯣꯡꯕꯤ ꯕꯥꯅꯤ, ꯑꯪꯒꯟꯋꯥꯗꯤ ꯋꯥꯔꯀꯔ ꯃꯣꯏꯔꯥꯡꯊꯦꯝ ꯑꯣꯡꯕꯤ ꯃꯥꯂꯥ, ꯅꯤꯉꯣꯜ ꯀ꯭ꯂꯕꯀꯤ ꯄ꯭ꯔꯦꯁꯤꯗꯦꯟꯠ ꯁꯣꯐꯤꯌꯥ ꯈꯨꯟꯗꯣꯡꯕꯝ, ꯄꯣꯂꯤꯇꯤꯀꯦꯜ ꯑꯦꯛꯇꯤꯚꯤꯁ꯭ꯠ ꯃꯣꯏꯔꯥꯡꯊꯦꯝ ꯇꯣꯇꯣꯝꯁꯅꯥ ꯑꯃꯗꯤ ꯀꯗꯥꯒꯤ ꯄ꯭ꯔꯦꯁꯤꯗꯦꯟꯠ ꯍꯤꯖꯝ ꯄ꯭ꯔꯤꯌꯣꯀꯨꯃꯥꯔꯅ ꯊꯧꯔꯝ ꯑꯗꯨꯒꯤ ꯄ꯭ꯔꯦꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯂꯣꯏꯅꯅ ꯊꯧꯔꯝ ꯑꯗꯨꯒꯤ ꯔꯤꯁꯣꯔꯁ ꯄꯥꯔꯁꯟ ꯑꯣꯏꯅ ꯀꯗꯥꯒꯤ ꯁꯦꯀ꯭ꯔꯦꯇꯔꯤ ꯖꯦꯅꯔꯦꯜ ꯀꯦ ꯆꯟꯗ꯭ꯔ ꯃꯉꯥꯡꯅ ꯁꯔꯨꯛ ꯌꯥꯔꯗꯨꯅ ꯐꯣꯡꯗꯣꯛꯈꯤꯕꯗ, ꯅꯍꯥꯔꯣꯟꯁꯤꯡꯒꯤ ꯃꯔꯛꯇ ꯌꯨ ꯑꯃꯗꯤ ꯑꯇꯩ ꯗ꯭ꯔꯒ ꯃꯈꯜꯁꯤꯡ ꯁꯤꯖꯤꯟꯅꯕꯒꯤ ꯆꯥꯡ ꯋꯥꯡꯈꯠꯂꯛꯄꯅ ꯅꯧꯅ ꯌꯨꯝꯕꯥꯟ ꯂꯝꯕꯤꯗ ꯈꯣꯡꯗꯥꯔꯛꯄꯗꯒꯤ ꯅꯤꯉꯣꯜ ꯀꯌꯥ ꯃꯐꯝꯗ ꯍꯜꯂꯛꯄ ꯃꯁꯤꯡ ꯌꯥꯝꯂꯦ꯫ ꯃꯁꯤꯗ ꯅꯠꯇꯅ ꯅꯤꯉꯣꯜꯁꯤꯡꯗ ꯐꯨꯕ ꯆꯩꯕꯗꯒꯤ ꯍꯦꯟꯗꯣꯛꯇꯨꯅ ꯃꯃꯥ ꯃꯄꯥ ꯄꯨꯂꯞ ꯍꯥꯠꯄꯒꯤ ꯊꯧꯗꯣꯛ ꯀꯌꯥ ꯑꯩꯈꯣꯏꯒꯤ ꯃꯅꯤꯄꯨꯔꯗ ꯇꯣꯏꯅ ꯊꯣꯛꯄꯒꯤ ꯄꯥꯎ ꯇꯥꯔꯦ꯫ ꯌꯨ ꯊꯛꯄ ꯍꯥꯏꯕꯁꯤ ꯅꯨꯄꯥ ꯑꯣꯏꯕꯁꯤꯡ ꯈꯛꯇꯅ ꯊꯛꯅꯔꯝꯃꯤ, ꯑꯗꯨꯕꯨ ꯉꯁꯤꯗꯤ ꯌꯨ ꯊꯛꯄ ꯅꯨꯄꯤꯒꯤ ꯃꯁꯤꯡꯁꯨ ꯅꯣꯡꯃ ꯅꯣꯡꯃꯒꯤ ꯍꯦꯟꯒꯠꯂꯛꯂꯤ꯫ ꯌꯨ ꯊꯛꯄ, ꯀ꯭ꯋꯥ ꯆꯥꯕ ꯑꯁꯤ ꯐꯦꯁꯟ ꯑꯃ ꯑꯣꯏꯅ ꯂꯧꯅꯔꯛꯂꯦ ꯍꯥꯏꯅꯁꯨ ꯐꯣꯡꯗꯣꯛꯈꯤ꯫ ꯄ꯭ꯔꯦꯁꯤꯗꯤꯌꯝ ꯃꯦꯝꯕꯔꯒꯤ ꯋꯥꯔꯣꯜ ꯄꯤꯔꯗꯨꯅ ꯃꯣꯏꯔꯥꯡꯊꯦꯝ ꯑꯣꯡꯕꯤ ꯃꯂꯥꯅ ꯍꯥꯏ, ꯅꯨꯄꯤꯁꯤꯡꯅ ꯑꯔꯦꯝꯕꯗ ꯋꯥꯅ ꯇꯥꯜꯂꯛꯄ ꯁꯦꯟꯐꯝꯁꯤꯡ ꯀ꯭ꯋꯥ ꯃꯇꯞ ꯑꯃꯗ ꯂꯨꯄꯥ 20 ꯄꯤꯕ ꯑꯃꯗꯤ ꯇꯂꯕ ꯆꯥꯗꯨꯅ ꯁꯦꯟꯃꯤꯠꯂꯣꯟꯗ ꯑꯀꯥꯏꯕ ꯄꯤꯕꯗ ꯅꯠꯇꯅ ꯍꯛꯆꯥꯡ ꯁꯣꯛꯅꯅꯕꯒꯤ ꯊꯕꯛ ꯇꯧꯕꯤꯒꯅꯨ ꯍꯥꯏꯅꯁꯨ ꯑꯄꯤꯜ ꯇꯧꯈꯤ꯫ ISTVꯒꯤ ꯔꯤꯄꯣꯔꯠ ꯑꯔꯥꯟꯕꯅꯤ ꯁꯦꯡꯗꯣꯔꯛꯂꯦ꯫ ꯍꯥꯟꯅ ꯅꯨꯡꯕꯥ ACꯒꯤ MLA ꯑꯣꯏꯕꯇ ꯅꯠꯇꯅ ꯗꯦꯄꯨꯇꯤ ꯆꯤꯐ ꯃꯤꯅꯤꯁꯇꯔ ꯑꯣꯏꯔꯝꯕ ꯀꯣꯡꯒ꯭ꯔꯦꯁꯀꯤ CWC member ꯒꯥꯏꯈꯥꯉꯝꯅ ꯃꯉꯣꯟꯗ ꯒꯚꯔꯟꯃꯦꯟꯠꯅ ꯄꯤꯕ ꯀ꯭ꯋꯥꯔꯇꯔ ꯊꯥꯗꯣꯛꯇꯨꯅ ꯆꯠꯈꯤꯕ ꯃꯇꯝꯗ ꯁꯤꯂꯤꯡ ꯐꯦꯟꯁꯤꯡ ꯑꯃꯁꯨꯡ ꯁ꯭ꯋꯤꯆ ꯕꯣꯛꯁꯁꯤꯡ ꯍꯨꯔꯥꯟꯗꯨꯅ ꯄꯨꯈ꯭ꯔꯦ ꯍꯥꯏꯕ ꯄꯥꯎ ꯑꯃ ꯊꯥ ꯑꯁꯤꯒꯤ 12ꯗ ISTVꯅ ꯁꯟꯗꯣꯛꯈꯤꯕ ꯋꯥꯐꯝ ꯑꯗꯨ ꯑꯔꯥꯟꯕ ꯑꯃꯁꯨꯡ ꯌꯨꯝꯐꯝ ꯌꯥꯎꯗꯕ ꯑꯣꯏꯕꯒꯤ ꯃꯊꯛꯇ, ꯒꯥꯏꯈꯥꯉꯝꯒꯤ ꯏꯀꯥꯏ ꯈꯨꯝꯅꯕ ꯃꯥꯡꯍꯟꯅꯅꯕꯒꯤꯗꯃꯛ ꯄꯣꯂꯤꯇꯤꯀꯦꯜ ꯑꯣꯄꯣꯅꯦꯟꯠ ꯈꯔꯒ ꯂꯧꯇꯨꯅꯔꯒ ꯁꯟꯗꯣꯛꯈꯤꯕ ꯄꯥꯎ ꯑꯣꯏꯒꯅꯤ ꯍꯥꯏꯅ ꯒꯥꯏꯈꯥꯉꯝꯒꯤ ꯄ꯭ꯔꯥꯏꯚꯦꯠ ꯁꯦꯀ꯭ꯔꯦꯇꯔꯤ ꯖꯣꯟ ꯄꯥꯃꯩꯅ ꯊꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯒꯤ ꯃꯇꯨꯡ ꯏꯟꯅ, PWDꯒꯤ ꯕꯤꯜꯗꯤꯡ ꯗꯤꯕꯤꯖꯟ 2ꯒꯤ ꯑꯦꯛꯖꯤꯀ꯭ꯌꯨꯇꯤꯚ ꯏꯟꯖꯤꯅꯤꯌꯔ ꯀꯟꯇꯦꯛ ꯇꯧꯕ ꯃꯇꯝꯗ ꯃꯍꯥꯛꯅ ꯀ꯭ꯋꯥꯔꯇꯔ ꯑꯗꯨꯒꯤ ꯁꯣ ꯑꯗꯨ ꯃꯉꯣꯟꯗ ꯂꯩ ꯍꯥꯏꯕꯒ ꯂꯣꯏꯅꯅ ꯚꯤꯗꯤꯑꯣ ꯀꯚꯔꯦꯖ ꯇꯧꯅꯅꯕꯒꯤꯗꯃꯛ ꯃꯉꯣꯟꯗꯒꯤ ꯑꯌꯥꯕ ꯄꯤꯅꯅꯕ ꯍꯥꯏꯔꯛꯈꯤꯕ ꯂꯩꯇꯦ ꯍꯥꯏꯅꯁꯨ ꯐꯣꯡꯗꯣꯔꯛꯂꯤ꯫ ꯑꯦꯛꯖꯤꯀ꯭ꯌꯨꯇꯤꯚ ꯏꯟꯖꯤꯅꯤꯌꯔ ꯑꯁꯤꯒꯤ ꯃꯇꯨꯡ ꯏꯟꯅ, ꯃꯤꯁꯀ꯭ꯔꯤꯌꯦꯟꯠ ꯑꯗꯨꯅ ꯀ꯭ꯋꯥꯔꯇꯔ ꯑꯗꯨꯗ ꯑꯌꯥꯕ ꯌꯥꯎꯗꯅ ꯊꯣꯡꯒꯤ ꯁꯣ ꯊꯨꯒꯥꯏꯔꯒ ꯅꯠꯇ꯭ꯔꯒꯅ ꯒꯦꯠ ꯀꯥꯟꯁꯤꯟꯗꯨꯅ ꯆꯪꯂꯒ ꯃꯈꯣꯏ ꯃꯁꯥꯃꯛꯅ ꯍꯨꯔꯥꯟꯕꯒꯤ ꯊꯕꯛꯁꯤꯡ ꯑꯗꯨ ꯆꯠꯊꯔꯕ ꯃꯇꯨꯡꯗ ꯚꯤꯗꯤꯑꯣ ꯅꯝꯕ ꯑꯣꯏꯔꯝꯒꯅꯤ ꯍꯥꯏꯅ ꯐꯣꯡꯗꯣꯔꯛꯂꯦ ꯍꯥꯏꯔꯤ꯫ ꯃꯔꯝ ꯑꯁꯤꯅ ꯒꯥꯏꯈꯥꯉꯝꯅ ꯊꯥꯗꯣꯛꯈ꯭ꯔꯕ ꯀ꯭ꯋꯥꯔꯇꯔ ꯑꯗꯨ ꯂꯣꯟꯁꯤꯜꯂꯕ ꯃꯇꯨꯡ ꯑꯃꯁꯨꯡ ꯀ꯭ꯋꯥꯔꯇꯔ ꯑꯗꯨꯒꯤ ꯃꯈꯥ ꯊꯪꯕ ꯒꯦꯠꯁꯨ ꯃꯅꯨꯡꯂꯣꯝꯗꯒꯤ ꯂꯣꯟꯁꯤꯟꯕꯒ ꯂꯣꯏꯅꯅ ꯑꯋꯥꯡ ꯊꯪꯕ ꯒꯦꯠ, ꯃꯦꯟ ꯒꯦꯠꯁꯨ ꯏꯂꯦꯛꯁꯟ ꯔꯤꯖꯜꯠ ꯂꯥꯎꯊꯣꯛꯄꯒ ꯅꯨꯃꯤꯠ 3ꯅꯤꯒꯤ ꯃꯇꯨꯡ ꯃꯥꯔꯆ 13ꯗ ꯁꯣ ꯂꯣꯟꯗꯨꯅ ꯊꯝꯕꯗꯒꯤ ꯇꯦꯛꯇ ꯀꯥꯏꯗꯅ ꯂꯩꯈꯤꯕꯅꯤ ꯍꯥꯏꯅꯁꯨ ꯆꯦꯔꯣꯜ ꯑꯁꯤꯅ ꯁꯦꯡꯗꯣꯔꯛꯂꯤ꯫ ꯒꯦꯠꯀꯤ ꯁꯣꯅ EE ꯑꯁꯤꯗ ꯁꯤꯟꯅꯕꯒ ꯂꯣꯏꯅꯅ ꯅꯨꯃꯤꯠ ꯑꯗꯨꯗ ꯂꯣꯟꯁꯤꯜꯂꯕ ꯒꯦꯠꯀꯤ ꯐꯣꯇꯣ ꯄ꯭ꯔꯨꯐꯀꯤꯗꯃꯛꯇ ꯇꯥꯔꯤꯛꯀ ꯂꯣꯏꯅꯅꯁꯨ ꯄꯤꯈꯤ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯕꯗ, ISTVꯅ ꯄꯥꯎ ꯑꯁꯤ ꯒꯥꯏꯈꯥꯉꯝꯅ ꯀ꯭ꯋꯥꯔꯇꯔ ꯑꯗꯨ ꯃꯔꯤ ꯂꯩꯅꯕ ꯑꯣꯊꯣꯔꯤꯇꯤꯗ ꯈꯨꯠꯁꯤꯟꯅꯈ꯭ꯔꯕ ꯊꯥ 2ꯒꯤ ꯃꯇꯨꯡꯗ ꯐꯣꯡꯗꯣꯔꯛꯄꯅ ꯃꯁꯤꯒꯤ ꯃꯇꯥꯡꯗ ꯆꯃꯝꯅꯕ ꯄꯣꯛꯍꯜꯂꯦ ꯍꯥꯏꯔꯤ꯫ ISTVꯒꯨꯝꯕ ꯃꯤꯌꯥꯝꯅ ꯃꯁꯛ ꯈꯪꯂꯕ ꯅ꯭ꯌꯨꯁ ꯆꯦꯅꯦꯜ ꯑꯃꯅ ꯚꯦꯔꯤꯐꯥꯏ ꯇꯧꯗꯅ ꯑꯁꯤꯒꯨꯝꯕ ꯄꯥꯎ ꯐꯣꯡꯂꯛꯄ ꯑꯃꯁꯨꯡ ꯁꯣꯁꯤꯌꯦꯜ ꯃꯦꯗꯤꯌꯥꯗ ꯁꯟꯗꯣꯔꯛꯂꯤꯕ ꯑꯁꯤ ꯂꯥꯏꯕꯛ ꯊꯤꯕꯅꯤ ꯍꯥꯏꯔꯗꯨꯅ, ꯑꯁꯤꯒꯨꯝꯕ ꯚꯦꯔꯤꯐꯥꯏ ꯇꯧꯗꯕ ꯑꯃꯁꯨꯡ ꯑꯔꯥꯟꯕ ꯄꯥꯎꯁꯤꯡ ꯃꯇꯨꯡꯗ ꯁꯟꯗꯣꯛꯄꯤꯒꯅꯨ ꯍꯥꯏꯅꯁꯨ ꯐꯣꯡꯗꯣꯔꯛꯂꯤ꯫ ꯀꯦꯗꯔ ꯑꯃ ꯐꯥꯔꯦ꯫ ꯉꯁꯤ ꯑꯌꯨꯛ ꯄꯨꯡ 5ꯔꯣꯝ ꯇꯥꯕ ꯃꯇꯝꯗ ꯁ꯭ꯄꯦꯁꯦꯜ ꯀꯃꯥꯟꯗꯣ ꯌꯨꯅꯤꯠ ꯈꯥꯕꯩꯁꯣꯏ ꯑꯃꯗꯤ 43ꯁꯨꯕ ꯑꯁꯥꯝ ꯔꯥꯏꯐꯜꯁ ꯌꯥꯎꯕ ꯀꯝꯕꯥꯏꯟ ꯇꯤꯝ ꯑꯃꯅ KYKLꯒꯤ ꯀꯦꯗꯔ ꯑꯃ ꯃ꯭ꯌꯥꯟꯃꯥꯔꯒꯤ ꯃꯅꯥꯛ ꯃꯣꯔꯦ ꯋꯥꯔꯗ ꯅꯝꯕꯔ 4 ꯁꯟꯔꯥꯏꯖ ꯒ꯭ꯔꯥꯎꯟꯗꯒꯤ ꯐꯥꯔꯦ꯫ ꯐꯥꯔꯕ KYKLꯒꯤ ꯀꯦꯗꯔ ꯑꯗꯨꯒꯤ ꯃꯃꯤꯡ ꯅꯃꯩꯔꯥꯛꯄꯝ ꯃꯅꯤ ꯑꯦꯂꯥꯏꯁ ꯖꯣꯏ, ꯆꯍꯤ 37, ꯑꯄꯣꯛꯄ ꯂꯩꯈꯤꯗ꯭ꯔꯕ N Tejo ꯀꯧꯏ꯫ ꯃꯍꯥꯛ ꯖꯤꯔꯤ ꯄꯆꯧ ꯆꯤꯡꯗꯣꯡ ꯂꯩꯀꯥꯏꯗ ꯂꯩꯕꯅꯤ꯫ ꯐꯥꯔꯕ ꯃꯇꯨꯡ ꯃꯣꯔꯦ ꯄꯨꯂꯤꯁ ꯁ꯭ꯇꯦꯁꯟꯗ ꯂꯤꯒꯦꯜ ꯑꯦꯛꯁꯟ ꯂꯧꯈꯠꯅꯅꯕꯒꯤꯗꯃꯛ ꯈꯨꯠꯁꯤꯟꯅꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗ, ꯕꯣꯝ ꯄꯣꯈꯥꯏꯕꯗ ꯅꯨꯄꯥ ꯃꯆꯥ ꯁꯤꯔꯦ꯫ ꯋꯦꯁ ꯕꯦꯡꯒꯣꯜꯒꯤ ꯅꯣꯔꯊ 24 ꯄꯔꯒꯅꯥꯁ ꯗꯤꯁꯇ꯭ꯔꯤꯛꯇ ꯉꯁꯤ ꯑꯃꯣꯠ ꯑꯀꯥꯏ ꯄꯥꯏꯐꯝ ꯑꯃꯗ ꯀꯟꯇꯦꯅꯔ ꯕꯣꯝ ꯑꯃ ꯄꯣꯈꯥꯏꯔꯛꯄꯗꯒꯤ ꯆꯍꯤ 17ꯔꯣꯝ ꯁꯨꯔꯕ ꯅꯨꯄꯥ ꯃꯆꯥ ꯑꯃ ꯁꯤꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯔ ꯑꯃꯅ ꯐꯣꯡꯗꯣꯔꯛꯄ ꯃꯇꯨꯡ ꯏꯟꯅ, ꯊꯧꯗꯣꯛ ꯑꯗꯨ ꯉꯁꯤ ꯑꯌꯨꯛ ꯅꯣꯔꯊ 24 ꯄꯔꯒꯅꯥꯁ ꯗꯤꯁꯇ꯭ꯔꯤꯛꯀꯤ ꯔꯥꯍꯥꯔꯥ ꯄꯨꯂꯤꯁ ꯁ꯭ꯇꯦꯁꯟ ꯃꯅꯥꯛꯇ ꯂꯩꯕ ꯑꯖꯥꯝ ꯇꯂꯥꯗ ꯊꯣꯛꯈꯤꯕꯅꯤ꯫ ꯊꯧꯗꯣꯛ ꯑꯗꯨꯒꯤ ꯃꯇꯥꯡꯗ ꯀꯦꯁ ꯑꯃ ꯂꯧꯈꯠꯄꯒ ꯂꯣꯏꯅꯅ ꯍꯧꯖꯤꯛ ꯊꯤꯒꯠꯄꯒꯤ ꯊꯕꯛ ꯆꯠꯊꯔꯤ ꯍꯥꯏꯅ ꯃꯍꯥꯛꯅ ꯐꯣꯡꯗꯣꯛꯂꯤ꯫ ꯅꯥꯀꯜ ꯑꯃꯔꯣꯝꯗꯅ, ꯂꯣꯛꯇ ꯇꯥꯁꯤꯟꯕꯗ ꯃꯔꯤ ꯁꯤꯔꯦ, ꯑꯅꯤ ꯁꯣꯛꯂꯦ꯫ ꯍꯤꯃꯥꯆꯜ ꯄ꯭ꯔꯗꯦꯁꯀꯤ ꯁꯤꯝꯂꯥ ꯗꯤꯁꯇ꯭ꯔꯤꯛꯇ ꯀꯥꯔ ꯑꯃ ꯑꯔꯨꯕ ꯂꯣꯛ ꯑꯃꯗ ꯇꯥꯁꯤꯟꯕꯗꯒꯤ ꯅꯨꯄꯤ ꯑꯍꯨꯝ ꯌꯥꯎꯅ ꯃꯤꯑꯣꯏ ꯃꯔꯤ ꯁꯤꯈ꯭ꯔꯦ ꯑꯃꯁꯨꯡ ꯑꯇꯣꯞꯄ ꯑꯅꯤꯅ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯔ ꯑꯃꯅ ꯐꯣꯡꯗꯣꯛꯄ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯁꯤꯝꯂꯥꯒꯤ ꯀꯥꯁꯥꯐꯠ ꯂꯤꯡꯛ ꯔꯣꯗꯇ ꯂꯩꯕ ꯄꯨꯅꯥ ꯀ꯭ꯔꯨꯖꯔ ꯄꯣꯏꯟꯠ ꯃꯅꯥꯛꯇ ꯊꯣꯛꯈꯤꯕꯅꯤ꯫ ꯃꯥꯅ ꯍꯥꯏꯈꯤ, ꯗ꯭ꯔꯥꯏꯚꯔꯅ ꯀꯟꯇ꯭ꯔꯣꯜ ꯉꯝꯍꯧꯗꯕꯗꯒꯤ ꯀꯥꯔ ꯑꯗꯨ ꯂꯝꯕꯤꯗꯒꯤ ꯍꯥꯏꯗꯣꯛꯈ꯭ꯔꯒ ꯃꯤꯇꯔ 100 ꯍꯦꯟꯅ ꯂꯨꯕ ꯂꯣꯛ ꯑꯃꯗ ꯇꯥꯁꯤꯟꯕ ꯑꯗꯨꯗ ꯃꯤꯑꯣꯏ ꯃꯔꯤ ꯈꯨꯗꯛꯇ ꯁꯤꯕꯒ ꯂꯣꯏꯅꯅ ꯑꯇꯣꯞꯄ ꯑꯅꯤꯅ ꯁꯣꯛꯈꯤ꯫ ꯂꯩꯈꯤꯗ꯭ꯔꯕꯁꯤꯡ ꯑꯗꯨꯒꯤ ꯃꯅꯨꯡꯗ ꯃꯃꯥ ꯃꯆꯥ ꯌꯥꯎꯅ ꯅꯨꯄꯤ ꯑꯍꯨꯝ ꯌꯥꯎꯔꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯁꯣꯛꯄꯁꯤꯡ ꯑꯗꯨ ꯁꯤꯝꯂꯥ ꯃꯅꯥꯛꯀꯤ ꯈꯅꯦꯔꯤꯗ ꯂꯩꯕ ꯍꯣꯁꯄꯤꯇꯥꯜ ꯑꯃꯗ ꯄꯨꯈꯠꯈ꯭ꯔꯦ꯫ ꯃꯤꯁꯤ ꯃꯤꯅꯥ ꯅꯪꯂꯕꯁꯤꯡ ꯑꯗꯨ ꯁꯤꯝꯂꯥ ꯗꯤꯁꯇ꯭ꯔꯤꯛꯀꯤ ꯇꯣꯉꯥꯟ ꯇꯣꯉꯥꯟꯕ ꯈꯨꯟꯁꯤꯡꯗꯒꯤꯅꯤ ꯑꯃꯗꯤ ꯃꯈꯣꯏ ꯄꯥꯠꯈꯨꯟꯗ ꯂꯨꯍꯣꯡꯕꯒꯤ ꯊꯧꯔꯝ ꯑꯃ ꯌꯥꯎꯕ ꯆꯠꯄꯅꯤ ꯍꯥꯏꯅ ꯑꯣꯐꯤꯁꯤꯌꯦꯜ ꯑꯗꯨꯅ ꯐꯣꯡꯗꯣꯛꯂꯤ꯫ ꯁꯕ ꯗꯤꯕꯤꯖꯅꯦꯜ ꯄꯨꯂꯤꯁ ꯑꯣꯐꯤꯁꯔ ꯆꯟꯗ꯭ꯔ ꯁꯦꯈꯔꯅ ꯍꯥꯏꯈꯤ, ꯊꯧꯗꯣꯛ ꯑꯗꯨꯒꯤ ꯃꯔꯤ ꯂꯩꯅꯅ ꯀꯦꯁ ꯑꯃ ꯂꯧꯈꯠꯂꯦ꯫ ꯀ꯭ꯔꯤꯃꯤꯅꯦꯜꯁꯤꯡꯅ ꯅꯣꯡꯃꯩ ꯀꯥꯞꯁꯤꯜꯂꯛꯄꯗ ꯄꯨꯂꯤꯁꯀꯤ ꯃꯤꯑꯣꯏ ꯑꯍꯨꯝ ꯁꯤꯔꯦ꯫ ꯃꯙ꯭ꯌ ꯄ꯭ꯔꯗꯦꯁꯀꯤ ꯒꯨꯅꯥ ꯗꯤꯁꯇ꯭ꯔꯤꯛꯇ ꯉꯁꯤ ꯀ꯭ꯔꯤꯃꯤꯅꯦꯜꯁꯤꯡꯅ ꯅꯣꯡꯃꯩ ꯀꯥꯞꯁꯤꯜꯂꯛꯄꯗꯒꯤ ꯄꯨꯂꯤꯁꯀꯤ ꯃꯤꯑꯣꯏ ꯑꯍꯨꯝ ꯁꯤꯈ꯭ꯔꯦ ꯍꯥꯏꯅ ꯁ꯭ꯇꯦꯠ ꯑꯁꯤꯒꯤ ꯍꯣꯝ ꯃꯤꯅꯤꯁꯇꯔ ꯅꯔꯣꯠꯇꯝ ꯃꯤꯁ꯭ꯔꯥꯅ ꯐꯣꯡꯗꯣꯛꯈ꯭ꯔꯦ꯫ ꯍꯣꯝ ꯃꯤꯅꯤꯁꯇꯔꯅ ꯐꯣꯡꯗꯣꯛꯄ ꯃꯇꯨꯡ ꯏꯟꯅ, ꯊꯧꯗꯣꯛ ꯑꯁꯤ ꯉꯁꯤ ꯅꯣꯡꯉꯥꯜꯂꯝꯗꯥꯏ ꯄꯨꯡ 3ꯔꯣꯝ ꯇꯥꯕꯗ ꯚꯣꯄꯥꯜꯗꯒꯤ ꯀꯤꯂꯣꯃꯤꯇꯔ 160ꯔꯣꯝ ꯆꯠꯂꯒ ꯂꯩꯕ ꯒꯨꯅꯥ ꯗꯤꯁꯇ꯭ꯔꯤꯛꯀꯤ ꯑꯔꯣꯟ ꯑꯦꯔꯤꯌꯥꯗ ꯊꯣꯛꯈꯤꯕꯅꯤ꯫ ꯄꯥꯎꯃꯤꯁꯤꯡꯗ ꯋꯥ ꯉꯥꯡꯂꯗꯨꯅ ꯃꯍꯥꯛꯅ ꯍꯥꯏꯈꯤ, ꯀ꯭ꯔꯤꯃꯤꯅꯦꯜ ꯈꯔ ꯂꯩꯔꯦ ꯍꯥꯏꯕ ꯄꯥꯎ ꯐꯪꯕꯗꯒꯤ ꯄꯨꯂꯤꯁ ꯇꯤꯝ ꯑꯃ ꯑꯔꯣꯟ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯃꯐꯝ ꯑꯃꯗ ꯆꯠꯈꯤ꯫ ꯑꯗꯨꯕꯨ ꯄꯨꯂꯤꯁ ꯇꯤꯝ ꯑꯗꯨꯅ ꯃꯐꯝ ꯑꯗꯨ ꯃꯥꯏꯀꯩ ꯈꯨꯗꯤꯡꯃꯛꯇꯒꯤ ꯀꯣꯏꯁꯤꯜꯂꯨꯕꯗ ꯀ꯭ꯔꯤꯃꯤꯅꯦꯜꯁꯤꯡ ꯑꯗꯨꯅ ꯅꯣꯡꯃꯩ ꯀꯥꯞꯁꯤꯜꯂꯛꯈꯤꯕꯒ ꯂꯣꯏꯅꯅ ꯃꯗꯨꯗ ꯄꯨꯂꯤꯁꯀꯤ ꯃꯤꯑꯣꯏ ꯑꯍꯨꯝ ꯁꯤꯈꯤ ꯍꯥꯏꯅ ꯃꯍꯥꯛꯅ ꯐꯣꯡꯗꯣꯛꯈꯤ꯫ ꯂꯩꯈꯤꯗ꯭ꯔꯕ ꯄꯨꯂꯤꯁꯀꯤ ꯃꯤꯑꯣꯏꯁꯤꯡ ꯑꯗꯨꯒꯤ ꯃꯃꯤꯡ ꯁꯕ ꯏꯟꯁꯄꯦꯛꯇꯔ ꯔꯥꯖꯀꯨꯃꯥꯔ ꯖꯥꯇꯕ, ꯀꯣꯟꯁꯇꯦꯕꯜ ꯅꯤꯂꯦꯁ ꯚꯥꯔꯒꯚ ꯑꯃꯁꯨꯡ ꯀꯣꯟꯁꯇꯦꯕꯜ ꯁꯥꯟꯇꯥꯔꯥꯝ ꯃꯤꯅꯥ ꯀꯧꯏ ꯍꯥꯏꯅ ꯐꯣꯡꯗꯣꯛꯂꯗꯨꯅ ꯃꯤꯁ꯭ꯔꯥꯅ ꯍꯥꯏꯈꯤ, ꯀ꯭ꯔꯤꯃꯤꯅꯦꯜꯁꯤꯡ ꯑꯗꯨꯒꯤ ꯃꯊꯛꯇ ꯈꯨꯗꯝ ꯆꯥꯡꯗꯝ ꯑꯣꯏꯍꯧꯒꯗꯕ ꯑꯀꯟꯕ ꯊꯕꯛ ꯂꯧꯈꯠꯅꯕ ꯏꯟꯁꯇ꯭ꯔꯛꯁꯟ ꯄꯤꯈ꯭ꯔꯦ꯫ ꯃꯔꯛ ꯑꯁꯤꯗ ꯉꯁꯤꯒꯤ ꯊꯧꯗꯣꯛ ꯑꯗꯨꯒ ꯃꯔꯤ ꯂꯩꯅꯕ ꯆꯤꯐ ꯃꯤꯅꯤꯁꯇꯔ ꯁꯤꯕꯔꯥꯖ ꯁꯤꯡ ꯆꯧꯍꯥꯟꯅ ꯃꯍꯥꯛꯀꯤ ꯌꯨꯝꯗ ꯑꯋꯥꯡꯕ ꯊꯥꯛꯀꯤ ꯃꯤꯐꯝ ꯑꯃ ꯄꯥꯡꯊꯣꯛꯈ꯭ꯔꯦ ꯍꯥꯏꯅ ꯆꯤꯐ ꯃꯤꯅꯤꯁꯇꯔ ꯑꯣꯐꯤꯁ, CMOꯒꯤ ꯑꯣꯐꯤꯁꯤꯌꯦꯜ ꯑꯃꯅ ꯐꯣꯡꯗꯣꯛꯈ꯭ꯔꯦ꯫ ꯑꯣꯐꯤꯁꯤꯌꯦꯜꯗꯨꯅ ꯍꯥꯏꯈꯤ, ꯃꯤꯐꯝ ꯑꯗꯨꯗ ꯗꯥꯏꯔꯦꯛꯇꯔ ꯖꯦꯅꯔꯦꯜ ꯑꯣꯐ ꯄꯨꯂꯤꯁ ꯌꯥꯎꯅ ꯁꯦꯅꯤꯌꯔ ꯄꯨꯂꯤꯁ ꯑꯣꯐꯤꯁꯥꯔꯁꯤꯡ, ꯍꯣꯝ ꯃꯤꯅꯤꯁꯇꯔ, ꯆꯤꯐ ꯁꯦꯀ꯭ꯔꯦꯇꯔꯤ ꯑꯃꯗꯤ ꯑꯇꯩ ꯃꯀꯣꯛ ꯊꯣꯡꯕ ꯑꯣꯐꯤꯁꯤꯌꯦꯜꯁꯤꯡꯅ ꯁꯔꯨꯛ ꯌꯥꯈꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯏꯔꯪ ꯊꯣꯡ ꯇꯠꯈꯤꯕꯒꯤ ꯈꯨꯗꯣꯡꯆꯥꯗꯕ ꯗꯨꯀꯥꯟꯗꯥꯔꯁꯤꯡꯅ ꯂꯧꯗꯨꯅ ꯄꯣꯠ ꯆꯩꯒꯤ ꯃꯃꯜ ꯈꯪꯍꯦꯟ ꯍꯦꯟꯒꯠꯈ꯭ꯔꯦ꯫ ꯍꯧꯈꯤꯕ ꯅꯨꯃꯤꯠ ꯈꯔꯅꯤ ꯃꯃꯥꯡꯗꯒꯤ ꯃꯅꯤꯄꯨꯔꯗ ꯅꯣꯡ ꯂꯦꯞꯇꯅ ꯆꯨꯕꯗꯒꯤ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤꯒꯤ ꯏꯔꯪ ꯇꯨꯔꯦꯜ ꯃꯊꯛꯇ ꯁꯥꯕ ꯏꯔꯪ ꯊꯣꯡ ꯇꯠꯈꯤꯕꯗꯒꯤ ꯄꯣꯠ ꯆꯩꯒꯤ ꯃꯃꯜ ꯇꯥꯡꯈꯠꯈ꯭ꯔꯦ꯫ ꯊꯣꯡ ꯑꯁꯤ ꯁꯦꯝꯖꯤꯟꯕꯗ ꯃꯇꯝ ꯆꯪꯈꯤꯒꯗꯧꯔꯤ꯫ ꯊꯥ ꯑꯁꯤꯒꯤ 12ꯒꯤ ꯑꯌꯨꯛꯇ ꯏꯝꯐꯥꯜ ꯖꯤꯔꯤꯕꯥꯝ ꯂꯝꯕꯤꯒꯤ ꯌꯥꯝꯅ ꯃꯔꯨ ꯑꯣꯏꯕ ꯊꯣꯡ ꯑꯃ ꯑꯣꯏꯔꯤꯕ ꯏꯔꯪ ꯊꯣꯡꯒꯤ ꯅꯥꯀꯜ ꯑꯃ ꯏꯁꯤꯡ ꯏꯆꯥꯎꯅ ꯅꯝꯊꯈꯤꯕꯗꯒꯤ ꯃꯈꯜ ꯀꯌꯥꯒꯤ ꯒꯥꯔꯤꯁꯤꯡ ꯂꯥꯟꯊꯣꯛ ꯂꯥꯟꯁꯤꯟ ꯌꯥꯗ꯭ꯔꯦ꯫ ꯖꯤꯔꯤꯕꯥꯝꯗꯒꯤ ꯏꯝꯐꯥꯜ ꯇꯝꯅ ꯂꯥꯛꯄ ꯄꯣꯠ ꯆꯩ ꯄꯨꯕ ꯇꯥꯇꯥ ꯇ꯭ꯔꯛ ꯒꯥꯔꯤ 50ꯔꯣꯝ ꯔꯦꯡꯄꯥꯎꯔꯣꯝꯗ ꯄꯟꯗꯨꯅ ꯂꯩꯔꯤ꯫ ꯄꯣꯠ ꯆꯩ ꯄꯨꯕ ꯒꯥꯔꯤꯁꯤꯡ ꯌꯧꯁꯤꯜꯂꯛꯄ ꯉꯝꯗꯕ ꯑꯁꯤꯒꯤ ꯈꯨꯗꯣꯡꯆꯥꯕ ꯂꯧꯗꯨꯅ ꯂꯂꯣꯟ ꯏꯇꯤꯛ ꯇꯧꯔꯤꯕꯁꯤꯡꯅ ꯄꯣꯠ ꯆꯩꯒꯤ ꯃꯃꯜ ꯈꯪꯍꯦꯟ ꯍꯦꯟꯒꯠꯈ꯭ꯔꯦ꯫ ꯃꯔꯝ ꯆꯥꯗꯅ ꯄꯣꯠ ꯆꯩꯒꯤ ꯃꯃꯜ ꯍꯦꯟꯒꯠꯂꯛꯄ ꯑꯁꯤꯗ ꯃꯥꯏꯀꯩ ꯀꯌꯥꯗꯒꯤ ꯌꯥꯅꯤꯡꯗꯕ ꯐꯣꯡꯗꯣꯔꯛꯂꯤ꯫ ꯃꯅꯤꯄꯨꯔꯗ ꯄꯦꯇ꯭ꯔꯣꯂꯤꯌꯝꯒꯤ ꯄꯣꯠꯊꯣꯛ, ꯄꯦꯇ꯭ꯔꯣꯜ, ꯗꯤꯖꯜ ꯑꯃꯁꯨꯡ ꯆꯥꯛꯊꯣꯡ ꯒ꯭ꯌꯥꯁꯀꯤ ꯃꯃꯜ ꯍꯦꯟꯒꯠꯈꯤꯕꯒꯤ ꯃꯤꯌꯥꯝꯅ ꯑꯋꯥꯕ ꯄꯣꯠꯂꯨꯝ ꯃꯥꯌꯣꯛꯅꯔꯤꯉꯩ ꯑꯁꯤꯗ ꯅꯣꯡꯃꯒꯤ ꯇꯉꯥꯏ ꯐꯗꯅ ꯆꯪꯗꯕ ꯌꯥꯗ꯭ꯔꯕ ꯄꯣꯠ ꯆꯩꯒꯤ ꯃꯃꯜ ꯂꯦꯞꯇꯅ ꯍꯦꯟꯒꯠꯂꯛꯈꯤꯕꯅꯤ꯫ ꯍꯟꯗꯛ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯃꯇꯨꯡꯗ ꯄꯦꯇ꯭ꯔꯣꯜ ꯑꯃꯁꯨꯡ ꯗꯤꯖꯜ ꯊꯥꯎꯒꯤ ꯃꯃꯜ ꯇꯥꯡꯀꯛ ꯀꯌꯥꯔꯛꯇ ꯍꯦꯟꯒꯠꯈꯤꯕꯒ ꯂꯣꯏꯅꯅ ꯆꯥꯛꯊꯣꯡ ꯒ꯭ꯌꯥꯁꯀꯤ ꯃꯃꯜꯁꯨ ꯍꯦꯟꯒꯠꯈ꯭ꯔꯕꯅꯤ꯫ ꯑꯅꯥ ꯂꯥꯌꯦꯡꯒꯤ ꯍꯤꯗꯥꯛ ꯂꯥꯡꯊꯛ ꯌꯥꯎꯅ ꯇꯉꯥꯏ ꯐꯗꯕ ꯄꯣꯠꯂꯝꯁꯤꯡꯒꯤ ꯃꯃꯜ ꯑꯇꯤꯌꯥ ꯄꯥꯛꯅ ꯋꯥꯡꯂꯦ꯫ ꯏꯁꯤꯡ ꯏꯆꯥꯎꯅ ꯃꯔꯝ ꯑꯣꯏꯗꯨꯅ ꯏꯔꯪ ꯊꯣꯡ ꯒꯥꯔꯤ ꯂꯥꯟꯊꯣꯛ ꯂꯥꯟꯁꯤꯟ ꯇꯧꯕ ꯌꯥꯗ꯭ꯔꯤꯕ ꯑꯁꯤ ꯉꯁꯤ ꯍꯌꯦꯡꯗ ꯁꯦꯝꯖꯤꯟꯕ ꯂꯣꯏꯔꯣꯏꯗꯧꯔꯤ꯫ ꯊꯣꯡ ꯑꯁꯤ ꯁꯦꯝꯖꯤꯟꯕ ꯂꯣꯏꯗ꯭ꯔꯕꯗꯤ ꯇꯉꯥꯏ ꯐꯗꯕ ꯄꯣꯠꯂꯝꯁꯤꯡꯒꯤ ꯃꯃꯜ ꯂꯦꯞꯇꯅ ꯍꯦꯟꯒꯠꯂꯛꯀꯗꯧꯔꯤꯕ꯭ꯔꯥ? ꯃꯔꯝ ꯆꯥꯗꯅ ꯄꯣꯠ ꯆꯩꯒꯤ ꯃꯃꯜ ꯍꯦꯟꯒꯠꯂꯛꯂꯤꯕ ꯑꯁꯤꯗ ꯃꯅꯤꯄꯨꯔ ꯂꯩꯉꯥꯛꯀꯤ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯕꯤꯌꯨ꯫ ꯂꯂꯣꯟ ꯏꯇꯤꯛ ꯇꯧꯔꯤꯕ ꯁꯦꯟꯖꯥꯎ ꯄꯥꯏꯕ ꯃꯤꯑꯣꯏ ꯈꯔꯅ ꯑꯍꯦꯟꯕ ꯁꯦꯟꯗꯣꯡꯒꯤꯗꯃꯛ ꯃꯤꯌꯥꯝꯒꯤ ꯆꯥꯛꯈꯥꯎ ꯐꯣꯡꯅ ꯂꯨꯠ ꯇꯧꯍꯟꯒꯅꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯣꯇꯦꯜ ꯑꯃꯗ ꯃꯣꯏꯔꯥꯡ ꯐꯤꯖꯤꯟꯒꯤ ꯃꯁꯛꯅ ꯂꯩꯇꯦꯡꯕ ꯀꯥꯔꯄꯦꯠ ꯊꯥꯔꯝꯕꯒꯤ ꯋꯥꯊꯣꯛꯀꯤ ꯋꯥꯔꯣꯏꯁꯤꯟ ꯄꯨꯔꯛꯈ꯭ꯔꯦ꯫ ꯃꯅꯤꯄꯨꯔꯒꯤ ꯌꯦꯜꯍꯧꯃꯤ ꯐꯨꯔꯨꯞꯀ ꯁꯥꯒꯣꯟꯅꯕ ꯐꯤꯖꯦꯠꯁꯤꯡ ꯉꯥꯛꯁꯦꯟꯕ ꯑꯃꯗꯤ ꯃꯔꯝ ꯆꯥꯗꯅ ꯁꯤꯖꯤꯟꯅꯕꯁꯤꯡ ꯊꯤꯡꯗꯨꯅ ꯋꯥꯈꯜ ꯇꯥꯃꯤꯟꯅꯕꯒꯤ ꯁꯔꯨꯛ ꯑꯃ ꯑꯣꯏꯅ ꯂꯝꯗꯝ ꯑꯁꯤꯗ ꯂꯩꯔꯤꯕ ꯃꯁꯛ ꯅꯥꯏꯕ ꯍꯣꯇꯦꯜ ꯑꯃꯗ ꯃꯤꯇꯩꯒꯤ ꯐꯤ ꯃꯌꯦꯛ ꯃꯣꯏꯔꯥꯡ ꯐꯤꯖꯤꯟꯒꯤ ꯃꯁꯛꯅ ꯂꯩꯇꯦꯡꯕ ꯀꯥꯔꯄꯦꯠ ꯊꯥꯔꯝꯕꯗꯒꯤ ꯃꯃꯥꯡ ꯆꯍꯤ 2021ꯒꯤ ꯗꯤꯁꯦꯝꯕꯔ 27ꯇ ꯊꯦꯡꯅꯔꯛꯈꯤꯕ ꯐꯦꯁꯕꯨꯛ ꯄꯦꯖ ꯑꯃꯗꯤ ꯏꯟꯁꯇꯥꯒ꯭ꯔꯥꯝꯗꯒꯤ ꯏꯅꯥꯠ ꯌꯣꯛꯈꯠꯂꯨꯞꯅ ꯍꯛꯊꯦꯡꯅꯅ ꯀ꯭ꯂꯥꯁꯤꯛ ꯒ꯭ꯔꯥꯟꯗꯦꯒꯤ ꯃꯔꯤ ꯂꯩꯅꯕ ꯊꯧꯃꯤꯁꯤꯡꯒ ꯎꯅꯗꯨꯅ ꯀꯥꯔꯄꯦꯠ ꯑꯗꯨ ꯁꯤꯟꯗꯣꯛꯄꯗ ꯌꯥꯅꯈ꯭ꯔꯦ ꯍꯥꯏꯅ ꯏꯅꯥꯠ ꯌꯣꯛꯈꯠꯂꯨꯞ EYLꯒꯤ ꯖꯦꯅꯔꯦꯜ ꯁꯦꯀ꯭ꯔꯦꯇꯔꯤ ꯁꯣꯏꯕꯝ ꯕꯤꯚꯥꯔꯠ ꯃꯣꯏꯔꯥꯡꯆꯥꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯀ꯭ꯂꯥꯁꯤꯛ ꯒ꯭ꯔꯥꯟꯗꯦꯒꯤ ꯊꯧꯃꯤꯁꯤꯡꯒ ꯎꯅꯗꯨꯅ ꯌꯥꯅꯈꯤꯕ ꯋꯥꯐꯝꯒꯤ ꯃꯇꯨꯡ ꯏꯟꯅ, ꯀꯣꯚꯤꯗ-19ꯒꯤ ꯄꯦꯟꯗꯦꯃꯤꯛꯅ ꯃꯔꯝ ꯑꯣꯏꯔꯒ ꯑꯃꯗꯤ ꯂꯝꯕꯤꯒꯤ ꯈꯨꯗꯣꯡꯆꯥꯗꯕꯅ ꯃꯔꯝ ꯑꯣꯏꯗꯨꯅ ꯃꯇꯝ ꯈꯔ ꯉꯥꯏꯕꯤꯅꯅꯕ ꯍꯥꯏꯖꯔꯛꯄꯗꯒꯤ EYLꯅ ꯉꯥꯏꯗꯨꯅ ꯂꯥꯛꯈ꯭ꯔꯕ ꯃꯇꯨꯡ ꯋꯥꯊꯣꯛ ꯑꯁꯤꯒꯤ ꯃꯇꯥꯡꯗ ꯋꯥꯈꯜ ꯇꯥꯃꯤꯟꯅꯗꯨꯅ ꯌꯥꯅꯔꯕ ꯃꯇꯨꯡꯗ ꯈꯨꯠꯌꯦꯛ ꯄꯤꯅꯗꯨꯅ ꯃꯈꯥ ꯇꯥꯔꯛꯄꯗ ꯏꯅꯥꯠꯀ ꯃꯔꯤ ꯂꯩꯅꯕ ꯑꯃꯗꯤ ꯃꯤꯌꯥꯝꯒꯤ ꯂꯟ ꯑꯣꯏꯔꯤꯕ ꯂꯝꯗꯝ ꯑꯁꯤꯒꯤ ꯐꯨꯔꯨꯞ ꯑꯃꯗꯒꯤ ꯐꯤꯖꯦꯠ ꯂꯩꯇꯦꯡ ꯑꯃꯗꯤ ꯁꯛ ꯇꯥꯛꯄꯗ ꯃꯁꯛ ꯊꯤꯍꯟꯕ ꯌꯥꯕ ꯊꯕꯛꯁꯤꯡ ꯃꯈꯥ ꯇꯥꯅ ꯇꯧꯗꯕ ꯍꯥꯏꯕ ꯋꯥꯐꯝꯗ ꯈꯨꯠꯌꯦꯛ ꯄꯤꯅꯗꯨꯅ ꯊꯥ ꯑꯁꯤꯒꯤ 12ꯗ ꯋꯥꯈꯜ ꯇꯥꯃꯤꯟꯅꯈꯤꯕꯅꯤ ꯍꯥꯏꯔꯤ꯫ ꯑꯀꯟꯕ ꯄ꯭ꯔꯣꯇꯦꯁ ꯃꯔꯛꯇ ꯑꯦꯌꯥꯔꯄꯣꯔꯠ ꯁꯥꯅꯅꯕ ꯑꯁꯥꯝ ꯒꯚꯔꯟꯃꯦꯟꯠꯅ ꯆꯥ ꯄꯥꯝꯕꯤ ꯃꯤꯂꯤꯌꯟ 3 ꯍꯦꯟꯅ ꯐꯨꯛꯇꯠꯄ ꯍꯧꯔꯦ꯫ ꯑꯁꯥꯝꯒꯤ ꯀꯁꯥꯔ ꯗꯤꯁꯇ꯭ꯔꯤꯛꯀꯤ ꯗꯥꯂꯨ ꯇꯤ ꯒꯥꯔꯗꯦꯟꯒꯤ ꯁꯔꯨꯛ ꯈꯔ ꯂꯧꯁꯤꯜꯂꯒ ꯒ꯭ꯔꯤꯟ ꯑꯦꯌꯥꯔꯄꯣꯔꯠ ꯁꯥꯔꯒꯅꯤ ꯍꯥꯏꯅ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯥꯅ ꯍꯧꯈꯤꯕ ꯐꯦꯕ꯭ꯔꯨꯋꯥꯔꯤ ꯊꯥꯗ ꯂꯥꯎꯊꯣꯛꯈꯤꯕ ꯑꯗꯨꯒ ꯃꯔꯤ ꯂꯩꯅꯅ ꯇꯤ ꯒꯥꯔꯗꯦꯟ ꯑꯁꯤꯗ ꯍꯧꯔꯤꯕ ꯆꯥ ꯄꯥꯝꯕꯤ ꯃꯤꯂꯤꯌꯟ 3ꯒꯤ ꯃꯊꯛꯇ ꯌꯥꯝꯂꯕ ꯕꯨꯜꯗꯣꯖꯔꯁꯤꯡ ꯊꯥꯖꯤꯟꯗꯨꯅ ꯐꯨꯛꯇꯠꯄ ꯍꯧꯔꯦ꯫ ꯆꯥ ꯄꯥꯝꯕꯤꯁꯤꯡ ꯐꯨꯛꯇꯠꯅꯅꯕ ꯍꯣꯠꯅꯕꯗ ꯑꯀꯟꯕ ꯄ꯭ꯔꯣꯇꯦꯁ ꯀꯌꯥ ꯆꯠꯊꯔꯛꯄꯗꯒꯤ ꯃꯐꯝ ꯑꯗꯨꯗ CrPCꯒꯤ ꯁꯦꯛꯁꯟ 144ꯒꯤ ꯃꯈꯥꯗ ꯑꯊꯤꯡꯕ ꯊꯝꯗꯨꯅ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯆꯥ ꯄꯥꯝꯕꯤꯁꯤꯡ ꯐꯨꯛꯇꯠꯄꯒꯤ ꯊꯧꯔꯥꯡꯁꯤꯡ ꯆꯠꯊꯔꯤ꯫ ꯍꯧꯈꯤꯕ ꯁꯒꯣꯜꯁꯦꯟ ꯅꯨꯃꯤꯠꯀꯤ ꯑꯌꯨꯛꯇꯒꯤ ꯍꯧꯅ ꯌꯥꯝꯂꯕ ꯄꯨꯂꯤꯁ, ꯁꯦꯟꯇ꯭ꯔꯦꯜ ꯐꯣꯔꯁ ꯑꯃꯁꯨꯡ ꯒꯚꯔꯟꯃꯦꯟꯠ ꯑꯣꯐꯤꯁꯤꯌꯦꯜꯁꯤꯡ ꯌꯥꯎꯅ ꯕꯨꯜꯗꯣꯖꯔ 100ꯒꯤ ꯃꯊꯛꯇ ꯁꯤꯖꯤꯟꯅꯗꯨꯅ ꯆꯥ ꯄꯥꯝꯕꯤꯁꯤꯡ ꯐꯨꯛꯇꯠꯄꯒꯤ ꯊꯕꯛꯁꯤꯡ ꯆꯠꯊꯔꯤ꯫ ꯒ꯭ꯔꯤꯟ ꯐꯤꯜꯗ ꯑꯦꯌꯥꯔꯄꯣꯔꯠ ꯑꯁꯤ ꯁꯥꯅꯅꯕꯒꯤꯗꯃꯛꯇ ꯇꯤ ꯒꯥꯔꯗꯦꯟ ꯑꯁꯤꯗ ꯍꯧꯔꯤꯕ ꯄꯥꯝꯕꯤ ꯃꯤꯂꯤꯌꯟ 3ꯒꯤ ꯃꯊꯛꯇ ꯐꯨꯛꯇꯠꯀꯅꯤ ꯍꯥꯏꯅ ꯑꯣꯊꯣꯔꯤꯇꯤꯒꯤ ꯃꯥꯏꯀꯩꯗꯒꯤ ꯐꯣꯡꯗꯣꯔꯛꯂꯤ꯫ ꯃꯔꯛ ꯑꯁꯤꯗ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯥꯅ ꯍꯥꯏꯈꯤꯕꯗ, ꯇꯤ ꯒꯥꯔꯗꯦꯟ ꯑꯁꯤꯒꯤ 2,500ꯒꯤ ꯑꯦꯔꯤꯌꯥ ꯑꯁꯤꯒꯤꯗꯃꯛ ꯇꯤ ꯒꯥꯔꯗꯦꯟ ꯑꯁꯤꯒꯤ ꯑꯣꯅꯔꯗ ꯂꯨꯄꯥ ꯀ꯭ꯔꯣꯔ 50 ꯀꯝꯄꯟꯁꯦꯁꯟ ꯑꯣꯏꯅ ꯄꯤꯕꯗ ꯌꯥꯅꯔꯦ꯫ ꯑꯣꯅꯔ ꯑꯁꯤꯅ ꯑꯁꯥꯝ ꯒꯚꯔꯟꯃꯦꯟꯠꯀꯤ ꯋꯥꯐꯝ ꯑꯗꯨꯗ ꯌꯥꯔꯕꯁꯨ, ꯇꯤ ꯒꯥꯔꯗꯦꯟ ꯑꯁꯤꯗ ꯊꯕꯛ ꯇꯧꯔꯤꯕ ꯋꯥꯔꯀꯔꯁꯤꯡꯅꯗꯤ ꯌꯥꯝꯅ ꯀꯟꯅ ꯌꯥꯅꯤꯡꯗꯦ꯫ ꯃꯁꯤꯅ ꯃꯔꯝ ꯑꯣꯏꯔꯒ ꯇꯤ ꯒꯥꯔꯗꯦꯟ ꯑꯁꯤꯗ ꯊꯕꯛ ꯇꯧꯔꯤꯕ ꯁꯤꯟꯃꯤ 2,000 ꯍꯦꯟꯕꯅ ꯄ꯭ꯔꯣꯇꯦꯁ ꯆꯠꯊꯕꯒ ꯂꯣꯏꯅꯅ ꯆꯥ ꯄꯥꯝꯕꯤꯁꯤꯡ ꯑꯗꯨ ꯄꯨꯛꯊꯗꯨꯅ ꯃꯥꯡꯍꯟꯗ꯭ꯔꯤꯉꯩ ꯃꯃꯥꯡꯗ ꯃꯈꯣꯏꯕꯨ ꯍꯥꯠꯂꯨ ꯍꯥꯏꯅ ꯄ꯭ꯔꯣꯇꯦꯁ ꯆꯠꯊꯈꯤ꯫ ꯈꯣꯡꯖꯪ ꯑꯁꯤꯒ ꯃꯔꯤ ꯂꯩꯅꯅ ꯀꯁꯥꯔ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯇꯤ ꯒꯥꯔꯗꯦꯟꯒꯤ ꯑꯣꯅꯔꯒ ꯋꯥꯔꯤ ꯁꯥꯟꯅꯔꯕ ꯃꯇꯨꯡꯗ ꯄ꯭ꯔꯣꯚꯤꯗꯦꯟꯠ ꯐꯟꯗꯒꯤ ꯄꯤꯊꯣꯛꯇꯅ ꯂꯩꯔꯤꯕ ꯂꯨꯄꯥ ꯀ꯭ꯔꯣꯔ 1.57 ꯑꯃꯁꯨꯡ ꯒ꯭ꯔꯦꯆꯨꯏꯇꯤ ꯂꯥꯈ 80 ꯋꯥꯔꯀꯔꯁꯤꯡꯅ ꯌꯦꯟꯊꯣꯛꯈ꯭ꯔꯦ꯫ ꯑꯗꯨꯃꯛꯄꯨ ꯋꯥꯔꯀꯔꯁꯤꯡꯒꯤ ꯃꯥꯏꯀꯩꯗꯒꯤꯗꯤ ꯁꯦꯟꯐꯝꯁꯤꯡ ꯑꯗꯨ ꯃꯄꯨꯅ ꯃꯈꯣꯏꯗ ꯍꯟꯗꯣꯛꯐꯝ ꯊꯣꯛꯄ ꯁꯦꯜꯅꯤ, ꯃꯥꯡꯍꯟꯈꯤꯕ ꯆꯥ ꯄꯥꯝꯕꯤꯁꯤꯡ ꯑꯗꯨꯗꯤ ꯑꯃꯨꯛ ꯍꯟꯅ ꯍꯜꯂꯛꯂꯔꯣꯏ ꯍꯥꯏꯈꯤ꯫ ꯇꯤ ꯒꯥꯔꯗꯦꯟ ꯑꯁꯤꯒꯤ ꯋꯥꯔꯀꯔꯁꯤꯡꯅ ꯑꯀꯟꯕ ꯄ꯭ꯔꯣꯇꯦꯁ ꯆꯠꯊꯔꯕꯁꯨ ꯄꯨꯂꯤꯁꯅ ꯁꯥꯎꯊꯔꯟ ꯑꯁꯥꯝꯒꯤ DIG ꯀꯟꯀꯟ ꯖꯣꯏꯇꯤ ꯁꯥꯏꯀꯤꯌꯥꯅ ꯀꯁꯥꯔ ꯗꯤꯁꯇ꯭ꯔꯤꯛꯀꯤ SP ꯔꯥꯃꯥꯟꯗꯤꯞ ꯀꯧꯔꯅ ꯂꯨꯆꯤꯡꯗꯨꯅ ꯇꯤ ꯒꯥꯔꯗꯦꯟ ꯑꯗꯨꯗ ꯐ꯭ꯂꯦꯒ ꯃꯥꯔꯆ ꯆꯠꯈ꯭ꯔꯦ꯫ SP ꯑꯁꯤꯅ ꯍꯥꯏꯈꯤꯕꯗ ꯐ꯭ꯂꯦꯒ ꯃꯥꯔꯆ ꯑꯗꯨ ꯇꯤ ꯒꯥꯔꯗꯦꯟꯒꯤ ꯋꯥꯔꯀꯔꯁꯤꯡ ꯑꯗꯨꯒꯤ ꯃꯊꯛꯇ ꯇꯦꯔꯣꯔꯤꯁ ꯇꯧꯅꯅꯕ ꯅꯠꯇꯦ꯫ ꯃꯈꯣꯏꯅ ꯋꯥꯔꯀꯔꯁꯤꯡꯒꯤ ꯃꯔꯛꯇ ꯑꯀꯤꯕ ꯄꯤꯕ ꯍꯣꯠꯅꯕ ꯂꯩꯇꯦ꯫ ꯒꯚꯔꯟꯃꯦꯟꯠꯀꯤ ꯃꯥꯏꯀꯩꯗꯒꯤ ꯑꯆꯧꯕ ꯑꯦꯌꯥꯔꯄꯣꯔꯠ ꯑꯃ ꯁꯥꯅꯅꯕ ꯍꯣꯠꯅꯔꯤꯕ ꯑꯗꯨ ꯃꯄꯨꯡ ꯐꯥꯅꯅꯕꯒꯤꯗꯃꯛꯇꯅꯤ ꯍꯥꯏꯔꯤ꯫ ꯑꯗꯨꯃꯛꯄꯨ ꯋꯥꯔꯀꯔꯁꯤꯡ ꯑꯗꯨꯅ ꯅꯨꯡꯇꯤ ꯅꯨꯃꯤꯠ ꯈꯨꯗꯤꯡꯒꯤ ꯄꯨꯂꯤꯁꯀꯤ ꯐ꯭ꯂꯦꯒ ꯃꯥꯔꯆ ꯑꯗꯨꯒꯤ ꯃꯃꯥꯡꯗ ꯄ꯭ꯔꯣꯇꯦꯁ ꯇꯧꯕꯒꯤ ꯊꯕꯛ ꯃꯈꯥ ꯆꯠꯊꯔꯤ꯫ ꯀꯁꯥꯔ ꯗꯤꯁꯇ꯭ꯔꯤꯛꯀꯤ ꯗꯤꯄꯨꯇꯤ ꯀꯃꯤꯁꯅꯔꯅ ꯑꯦꯔꯤꯌꯥ ꯑꯗꯨ CrPCꯒꯤ ꯁꯦꯛꯁꯟ 144ꯒꯤ ꯃꯈꯥꯗ ꯑꯊꯤꯡꯕ ꯊꯝꯂꯦ ꯍꯥꯏꯅ ꯂꯥꯎꯊꯣꯛꯈꯤꯕꯒ JCB 100 ꯍꯦꯟꯕꯅ ꯆꯥ ꯄꯥꯝꯕꯤꯁꯤꯡ ꯑꯗꯨ ꯐꯨꯛꯇꯠꯄꯒꯤ ꯊꯕꯛ ꯆꯠꯊꯕ ꯍꯧꯈ꯭ꯔꯦ꯫ ꯊꯧꯑꯣꯡ ꯑꯗꯨꯗ ꯋꯥꯔꯀꯔꯁꯤꯡ ꯑꯗꯨꯅ ꯁꯦꯀ꯭ꯌꯨꯔꯤꯇꯤ ꯄꯥꯔꯁꯟꯁꯤꯡ ꯑꯃꯁꯨꯡ ꯒꯚꯔꯟꯃꯦꯟꯠ ꯑꯣꯐꯤꯁꯤꯌꯦꯜꯁꯤꯡ ꯑꯗꯨꯒꯤ ꯃꯃꯥꯡꯗ ꯂꯦꯞꯇꯨꯅ ꯀꯞ ꯂꯥꯎꯈꯤ, ꯑꯗꯨꯕꯨ ꯄꯨꯂꯤꯁꯅ ꯃꯈꯣꯏꯁꯤꯡ ꯑꯗꯨꯗꯒꯤ ꯇꯥꯊꯣꯛꯅꯅꯕ ꯍꯣꯠꯅꯈꯤ꯫ New Zealand Prime Minister COVID-19 positive ꯑꯣꯏꯔꯦ꯫ ꯅ꯭ꯌꯨ ꯖꯤꯂꯦꯟꯒꯤ ꯄ꯭ꯔꯥꯏꯝ ꯃꯤꯅꯤꯁꯇꯔ ꯖꯥꯁꯤꯟꯗꯥ ꯑꯥꯔꯗꯔꯟꯅ ꯃꯍꯥꯛ ꯀꯣꯚꯤꯗ-19ꯒꯤ ꯇꯦꯁ ꯇꯧꯕꯗ ꯄꯣꯖꯤꯇꯤꯚ ꯑꯣꯏꯔꯦ ꯍꯥꯏꯅ ꯊꯥꯡꯖ ꯅꯨꯃꯤꯠꯇ ꯐꯣꯡꯗꯣꯛꯈ꯭ꯔꯦ꯫ ꯌꯥꯝꯅ ꯀꯟꯅ ꯍꯣꯠꯅꯔꯕꯁꯨ ꯂꯥꯏꯕꯛ ꯊꯤꯕꯗꯤ ꯑꯩꯍꯥꯛ ꯑꯩꯒꯤ ꯏꯃꯨꯡꯒꯤ ꯑꯇꯩꯒꯤ ꯃꯔꯛꯇ ꯇꯤꯜꯂꯦ ꯑꯃꯁꯨꯡ ꯀꯣꯚꯤꯗ-19ꯒꯤ ꯇꯦꯁꯇ ꯄꯣꯖꯤꯇꯤꯚ ꯑꯣꯏꯔꯦ ꯍꯥꯏꯅ ꯑꯥꯔꯗꯔꯟꯅ ꯊꯥꯡꯖ ꯅꯨꯃꯤꯠꯀꯤ ꯑꯌꯨꯛꯇ ꯁꯣꯁꯤꯌꯦꯜ ꯃꯤꯗꯤꯌꯥꯗ ꯐꯣꯡꯗꯣꯛꯈꯤ꯫ ꯑꯥꯔꯗꯔꯟ ꯃꯍꯥꯛ ꯂꯨꯍꯣꯡꯂꯒꯗꯕ ꯀ꯭ꯂꯥꯔꯛ ꯒꯦꯐꯣꯔꯗ ꯀꯣꯚꯤꯗ-19ꯒꯤ ꯇꯦꯁꯇ ꯄꯣꯖꯤꯇꯤꯚ ꯑꯣꯏꯈ꯭ꯔꯕ ꯃꯇꯨꯡ, ꯅꯣꯡꯃꯥꯏꯖꯤꯡ ꯅꯨꯃꯤꯠꯇꯒꯤ ꯃꯍꯥꯛꯀꯤ ꯏꯃꯨꯡꯒ ꯌꯨꯝꯗ ꯇꯣꯉꯥꯟꯅ ꯂꯩꯔꯛꯂꯤ꯫ ꯏꯍꯥꯟ ꯍꯥꯟꯅ ꯀ꯭ꯂꯥꯔꯛ ꯄꯣꯖꯤꯇꯤꯚ ꯑꯣꯏꯈꯤꯕ ꯃꯇꯝ ꯅꯣꯡꯃꯥꯏꯖꯤꯡ ꯅꯨꯃꯤꯠꯇꯒꯤ ꯑꯩꯈꯣꯏ ꯇꯣꯉꯥꯟꯅ ꯂꯩꯔꯛꯂꯤ꯫ ꯅꯦꯚꯦ ꯑꯥꯔꯗꯔꯟꯒꯤ ꯃꯆꯥꯅꯨꯄꯤ ꯌꯨꯝꯁꯀꯩꯁ ꯅꯨꯃꯤꯠꯇ ꯄꯣꯖꯤꯇꯤꯚ ꯑꯣꯏꯈꯤ꯫ ꯑꯗꯨꯗꯒꯤ ꯑꯩꯍꯥꯛ ꯍꯧꯈꯤꯕ ꯑꯍꯤꯡꯗ ꯄꯣꯖꯤꯇꯤꯚ ꯑꯣꯏꯗꯨꯅ ꯈꯔ ꯁꯣꯟꯈꯤ, ꯑꯗꯨꯒ ꯉꯁꯤ ꯑꯌꯨꯛ ꯈꯪꯍꯦꯟ ꯍꯦꯟꯖꯤꯜꯂꯛꯈꯤ ꯍꯥꯏꯅ ꯑꯥꯔꯗꯔꯟꯅ ꯐꯣꯡꯗꯣꯛꯈꯤ꯫ ꯀꯣꯚꯤꯗ-19 ꯅꯥꯗꯨꯅ ꯅꯠꯇ꯭ꯔꯒꯅ ꯃꯥꯌꯣꯛꯅꯗꯨꯅ ꯇꯣꯉꯥꯟꯅ ꯂꯩꯕ ꯃꯤꯑꯣꯏ ꯑꯃ ꯍꯦꯛꯇ ꯅꯈꯣꯏ ꯅꯁꯥ ꯐꯖꯅ ꯀꯦꯌꯔ ꯂꯧꯒꯅꯤ ꯍꯥꯏꯅ ꯑꯩꯍꯥꯛꯅ ꯑꯥꯁꯥ ꯇꯧꯏ ꯍꯥꯏꯅ ꯑꯥꯔꯗꯟꯅ ꯍꯥꯏꯈꯤ꯫ ꯅ꯭ꯌꯨꯖꯤꯂꯦꯟꯗ ꯀꯣꯚꯤꯗ-19ꯒꯤ ꯑꯅꯧꯕ ꯀꯝꯃꯨꯅꯤꯇꯤ ꯀꯦꯁ 17,441 ꯊꯦꯡꯅꯈꯤ꯫ ꯃꯈꯣꯏꯒꯤ ꯃꯅꯨꯡꯗ ꯂꯩꯕꯥꯛ ꯑꯁꯤꯒꯤ ꯈ꯭ꯋꯥꯏꯗꯒꯤ ꯆꯥꯎꯕ ꯁꯤꯇꯤ ꯑꯣꯛꯂꯦꯟꯗ ꯃꯤꯑꯣꯏ 2,503 ꯊꯦꯡꯅꯈꯤ ꯍꯥꯏꯅ ꯍꯦꯜꯊ ꯃꯤꯅꯤꯁꯇ꯭ꯔꯤꯅ ꯍꯥꯏꯈꯤ꯫ G7ꯒꯤ ꯐꯣꯔꯦꯟ ꯃꯤꯅꯤꯁꯇꯔꯁꯤꯡꯅ ꯔꯨꯁꯤꯌꯥꯗ ꯃꯈꯥ ꯇꯥꯅ ꯏꯀꯣꯅꯣꯃꯤꯛ ꯄ꯭ꯔꯦꯁꯔ ꯄꯤꯅꯅꯕ ꯋꯥꯔꯦꯞ ꯂꯧꯈ꯭ꯔꯦ꯫ ꯊꯥꯡꯖ ꯅꯨꯃꯤꯠꯇ G7ꯒꯤ ꯐꯣꯔꯦꯟ ꯃꯤꯅꯤꯁꯇꯔꯁꯤꯡꯅ ꯔꯨꯁꯤꯌꯥꯗ ꯃꯈꯥ ꯇꯥꯅ ꯁꯦꯜ ꯊꯨꯝ ꯑꯃꯗꯤ ꯄꯣꯂꯤꯇꯤꯀꯦꯜ ꯄ꯭ꯔꯦꯁꯔ ꯄꯤꯅꯅꯕ ꯑꯃꯁꯨꯡ ꯌꯨꯀ꯭ꯔꯦꯟꯗ ꯃꯈꯥ ꯇꯥꯅ ꯈꯨꯠꯂꯥꯏ ꯄꯤꯁꯤꯟꯕꯒ ꯂꯣꯏꯅꯅ ꯃꯣꯁꯀꯣꯅ ꯆꯠꯊꯔꯤꯕ ꯌꯥꯍꯧꯒꯤ ꯂꯥꯟ ꯊꯦꯡꯅꯅꯕ ꯋꯥꯔꯦꯞ ꯂꯧꯈ꯭ꯔꯦ꯫ ꯕꯥꯜꯇꯤꯛ ꯁꯤ ꯔꯤꯖꯣꯔꯠ ꯋꯥꯏꯁꯟꯍꯣꯁꯇ ꯂꯩꯕ ꯆꯍꯤ 400 ꯁꯨꯔꯕ ꯀꯥꯁꯜ ꯁ꯭ꯇꯦꯠ ꯑꯃꯗ ꯃꯤꯐꯝ ꯂꯣꯏꯔꯕ ꯃꯇꯨꯡꯗ Britain, Canada, Germany, France, Italy, Japan, United states ꯑꯃꯁꯨꯡ ꯌꯨꯔꯣꯄꯤꯌꯟ ꯌꯨꯅꯤꯌꯟꯒꯤ ꯁꯤꯅꯤꯌꯔ ꯗꯤꯄ꯭ꯂꯣꯃꯦꯠꯁꯤꯡꯅ ꯌꯨꯀ꯭ꯔꯦꯟꯅ ꯃꯊꯧ ꯇꯥꯔꯤꯕ ꯃꯈꯩ ꯂꯩꯕꯥꯛ ꯑꯁꯤꯗ ꯃꯈꯥ ꯇꯥꯅ ꯃꯤꯂꯤꯇꯔꯤ ꯑꯃꯁꯨꯡ ꯗꯤꯐꯦꯟꯁꯀꯤ ꯃꯇꯦꯡ ꯄꯤꯅꯅꯕ ꯑꯆꯦꯠꯄ ꯋꯥꯔꯦꯞ ꯂꯧꯈꯤ꯫ ꯃꯣꯁꯀꯣꯗ ꯁꯦꯜ ꯊꯨꯝꯒꯤ ꯑꯊꯤꯡꯕꯁꯤꯡ ꯊꯝꯕꯅ ꯃꯔꯝ ꯑꯣꯏꯗꯨꯅ ꯃꯥꯂꯦꯝꯅ ꯍꯧꯖꯤꯛ ꯃꯥꯌꯣꯛꯅꯔꯤꯕ ꯐꯨꯗ ꯁꯄ꯭ꯂꯥꯏꯒꯤ ꯏꯁꯨꯁꯤꯡ ꯑꯁꯤꯒꯤ ꯃꯇꯥꯡꯗ ꯅꯣꯡꯆꯨꯞ ꯂꯝꯕꯨ ꯃꯔꯥꯜ ꯁꯤꯟꯅꯅꯕꯒꯤ ꯄꯥꯟꯗꯝꯒ ꯂꯣꯏꯅꯅ ꯔꯨꯁꯤꯌꯥꯅ ꯆꯠꯊꯔꯤꯕ ꯂꯥꯟ ꯄꯥꯎ ꯁꯟꯗꯣꯛꯄꯒꯤ ꯀꯦꯝꯄꯦꯟ ꯊꯦꯡꯅꯒꯅꯤ ꯍꯥꯏꯅ G7ꯒꯤ ꯐꯣꯔꯦꯟ ꯃꯤꯅꯤꯁꯇꯔꯁꯤꯡꯅ ꯖꯣꯏꯟꯠ ꯁ꯭ꯇꯦꯠꯃꯦꯟꯠ ꯑꯃꯗ ꯐꯣꯡꯗꯣꯛꯈꯤ꯫ ꯃꯈꯣꯏꯅ ꯆꯥꯏꯅꯥꯗ ꯃꯣꯁꯀꯣꯕꯨ ꯃꯇꯦꯡ ꯄꯥꯡꯗꯅꯕ ꯅꯠꯇ꯭ꯔꯒꯅ ꯔꯨꯁꯤꯌꯥꯅ ꯆꯠꯊꯔꯤꯕ ꯂꯥꯟ ꯑꯗꯨꯕꯨ ꯑꯔꯥꯟꯕ ꯈꯣꯡꯊꯥꯡꯅꯤ ꯍꯥꯏꯅ ꯏꯐꯣꯡ ꯐꯣꯡꯗꯣꯛꯂꯅꯕꯁꯨ ꯕꯩꯖꯤꯡꯗ ꯇꯛꯁꯤꯟꯈꯤ꯫ ꯃꯤꯐꯝ ꯂꯣꯏꯔꯕ ꯃꯇꯨꯡꯗ ꯅ꯭ꯌꯨꯁ ꯀꯟꯐꯔꯦꯟꯁ ꯑꯃꯗ ꯋꯥ ꯉꯥꯡꯂꯗꯨꯅ ꯖꯔꯃꯅꯤꯒꯤ ꯐꯣꯔꯦꯟ ꯃꯤꯅꯤꯁꯇꯔ ꯑꯟꯅꯥ ꯂꯦꯅꯥ ꯕꯥꯔꯕꯣꯛꯅ ꯍꯥꯏꯈꯤ ꯃꯗꯨꯗꯤ ꯂꯥꯟ ꯑꯁꯤꯅ ꯃꯥꯌꯣꯛꯅꯍꯟꯒꯗꯧꯔꯤꯕ ꯃꯈꯜ ꯀꯌꯥꯒꯤ ꯑꯋꯥꯕꯁꯤꯡ ꯍꯟꯊꯅꯅꯕ ꯑꯩꯈꯣꯏꯅ ꯍꯧꯖꯤꯛ ꯀꯔꯤ ꯀꯔꯤ ꯈꯟꯅꯔꯤꯕꯒꯦ ꯍꯥꯏꯕꯁꯤ ꯈꯟꯊꯕ ꯆꯨꯝꯃꯤ꯫ ꯃꯁꯤ ꯑꯩꯈꯣꯏꯒꯤ ꯂꯥꯟ ꯅꯠꯇꯦ, ꯔꯨꯁꯤꯌꯥꯒꯤ ꯄ꯭ꯔꯦꯁꯤꯗꯦꯟꯠ ꯆꯠꯊꯔꯛꯄ ꯂꯥꯟꯅꯤ꯫ ꯇꯧꯏꯒꯨꯝꯕꯁꯨꯡ ꯃꯥꯂꯦꯝꯒꯤ ꯑꯣꯏꯕ ꯋꯥꯐꯝꯗ ꯍꯤꯔꯝ ꯑꯁꯤꯒꯤ ꯃꯇꯥꯡꯗ ꯑꯩꯈꯣꯏꯒꯤꯁꯨ ꯊꯧꯗꯥꯡ ꯂꯩ꯫ ꯔꯨꯁꯤꯌꯥꯗ ꯁꯦꯜ ꯊꯨꯝꯒꯤ ꯑꯍꯦꯟꯕ ꯄ꯭ꯔꯦꯁꯔ ꯄꯤꯅꯅꯕꯒꯤꯗꯃꯛ ꯃꯔꯨꯑꯣꯏꯕ ꯈꯣꯡꯊꯥꯡ ꯑꯃꯗꯤ ꯔꯨꯁꯤꯌꯥꯗꯒꯤ ꯊꯥꯎ ꯂꯩꯕ ꯇꯥꯡꯀꯛ ꯅꯥꯏꯅ ꯍꯟꯊꯍꯟꯕ ꯑꯁꯤꯅꯤ꯫ ꯍꯧꯖꯤꯛꯀꯤ ꯐꯤꯕꯝꯗ ꯍꯪꯒꯦꯔꯤꯅ ꯔꯨꯁꯤꯌꯥꯒꯤ ꯊꯥꯎ ꯅꯠꯇ꯭ꯔꯒꯅ ꯒ꯭ꯌꯥꯁ ꯂꯩꯕ ꯈꯨꯗꯛꯇ ꯊꯤꯡꯖꯤꯟꯕꯒꯤ ꯋꯥꯐꯝ ꯑꯁꯤꯕꯨ ꯌꯥꯅꯤꯡꯗ꯭ꯔꯕꯁꯨ ꯏꯁꯨ ꯑꯁꯤꯒꯤ ꯃꯇꯥꯡꯗ ꯃꯊꯪ ꯆꯍꯤꯗ EUꯒꯤ ꯃꯦꯝꯕꯔ ꯁ꯭ꯇꯦꯠꯁꯤꯡꯒꯤ ꯃꯔꯛꯇ ꯃꯤꯐꯝ ꯑꯃ ꯄꯥꯡꯊꯣꯛꯇꯨꯅ ꯑꯦꯒ꯭ꯔꯤꯃꯦꯟꯠ ꯑꯃ ꯄꯨꯔꯛꯂꯒꯅꯤ꯫ ꯁ꯭ꯇꯦꯠꯃꯦꯟꯠ ꯑꯗꯨꯅ ꯍꯥꯏ, ꯔꯨꯁꯤꯌꯥꯟ ꯑꯦꯅꯔꯖꯤ ꯁꯄ꯭ꯂꯥꯏꯒꯤ ꯃꯤꯄꯥꯜ ꯇꯥꯡꯕꯒꯤ ꯆꯥꯡ ꯍꯟꯊꯅꯅꯕ ꯑꯩꯈꯣꯏꯅ ꯑꯍꯦꯟꯕ ꯈꯣꯡꯊꯥꯡꯁꯤꯡ ꯂꯧꯈꯠꯂꯒꯅꯤ꯫ G7ꯒꯤ ꯀꯃꯤꯠꯃꯦꯟꯠꯁꯤꯡꯒꯤ ꯃꯇꯨꯡ ꯏꯟꯅ ꯔꯨꯁꯤꯌꯥꯗꯒꯤ ꯀꯣꯏꯂꯥ ꯑꯃꯁꯨꯡ ꯊꯥꯎ ꯄꯨꯁꯤꯜꯂꯛꯄ ꯇꯥꯡꯀꯛ ꯅꯥꯏꯅ ꯍꯟꯊꯍꯟꯕ ꯅꯠꯇ꯭ꯔꯒꯅ ꯊꯤꯡꯕꯒꯤ ꯊꯕꯛ ꯊꯨꯅ ꯆꯠꯊꯔꯒꯅꯤ꯫ G7ꯒꯤ ꯃꯤꯅꯤꯁꯇꯔꯁꯤꯡꯅ ꯍꯥꯏꯈꯤ ꯃꯗꯨꯗꯤ ꯃꯈꯣꯏꯅ ꯏꯀꯣꯅꯣꯃꯤꯛ ꯑꯦꯛꯇꯔꯁꯤꯡ, ꯁꯦꯟꯇ꯭ꯔꯦꯜ ꯒꯚꯔꯟꯃꯦꯟꯠꯀꯤ ꯏꯟꯁꯇꯤꯇ꯭ꯌꯨꯠꯁꯤꯡ ꯑꯃꯁꯨꯡ ꯚ꯭ꯂꯥꯗꯤꯃꯤꯔ ꯄꯨꯇꯤꯟꯕꯨ ꯃꯍꯥꯛꯀꯤ ꯑꯄꯥꯝꯕ ꯃꯑꯣꯡꯗ ꯂꯥꯟ ꯆꯠꯊꯕ ꯉꯝꯍꯜꯂꯤꯕ ꯃꯤꯂꯤꯇꯔꯤ ꯏꯆꯥꯎꯅ ꯔꯨꯁꯤꯌꯥꯟ ꯑꯦꯟꯇꯤꯇꯤꯁꯤꯡꯒꯤ ꯃꯥꯌꯣꯛꯇ ꯃꯈꯥ ꯇꯥꯅ ꯍꯦꯟꯅ ꯀꯟꯕ ꯁꯦꯜ ꯊꯨꯝꯒꯤ ꯑꯊꯤꯡꯕꯁꯤꯡ ꯊꯝꯒꯅꯤ꯫ ꯌꯨꯀ꯭ꯔꯦꯟ ꯑꯃꯁꯨꯡ ꯃꯣꯜꯗꯣꯚꯥꯒꯤ ꯐꯣꯔꯦꯟ ꯃꯤꯅꯤꯁꯇꯔꯁꯤꯡꯁꯨ ꯁꯔꯨꯛ ꯌꯥꯈꯤꯕ ꯅꯣꯔꯗꯔꯟ ꯖꯔꯃꯅꯤꯗ ꯄꯥꯡꯊꯣꯛꯈꯤꯕ ꯃꯤꯐꯝ ꯑꯗꯨꯗ ꯐꯨꯗ ꯁꯦꯀ꯭ꯌꯨꯔꯤꯇꯤꯒꯤ ꯋꯥꯐꯝ ꯑꯃꯗꯤ ꯌꯨꯀ꯭ꯔꯦꯟꯒꯤ ꯂꯥꯟ ꯑꯗꯨ ꯌꯨꯝꯊꯪꯅꯔꯤꯕ ꯑꯄꯤꯛꯄ ꯂꯩꯕꯥꯛ ꯃꯣꯜꯗꯣꯚꯥꯗ ꯁꯟꯗꯣꯛꯈꯤꯒꯗ꯭ꯔꯥ ꯍꯥꯏꯕꯒꯤ ꯋꯥꯐꯝꯁꯤꯡ ꯂꯨꯅ ꯈꯟꯅꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫